ꯏꯔꯛꯇ꯭ꯔꯕ ꯅꯠꯇ꯭ꯔꯣ? ꯏꯗꯦ꯫ ꯑꯕꯦ! ꯍꯥꯟꯅꯒꯤ ꯑꯗꯨꯝ ꯄꯤꯖꯧ ꯍꯥꯏꯕꯅꯦꯕ꯫ ꯍꯥꯟꯅꯒꯤ ꯑꯕꯦ ꯑꯗꯨꯝ ꯄꯤꯖꯧ ꯀꯥꯏꯗꯒꯤ? ꯍꯥꯏꯕꯅꯦꯕ꯫ ꯃꯤꯅꯥꯇꯣꯟꯅꯤ꯫ ꯑꯕꯦ! ꯃꯤꯅꯥꯅ꯫ ꯑꯕꯦ! ꯀꯩꯗꯧꯔꯒꯦꯕ? ꯇꯧꯔꯗꯅ ꯀꯧꯈꯨꯝꯕꯤꯗꯦ ꯑꯩꯉꯣꯟꯗ꯫ ꯑꯕꯦꯗꯤ ꯆꯥꯛꯈꯨꯝ ꯃꯅꯤꯡ ꯑꯥ ꯃꯅꯤꯡ ꯂꯩ, ꯆꯥꯛ ꯆꯥꯔꯤ꯫ ꯑꯣ, ꯆꯥꯛ ꯂꯣꯏꯔꯕꯣ? ꯍꯥꯟꯅ ꯄꯤꯖꯕ ꯃꯌꯥꯝ ꯏꯔꯛꯏꯕ, ꯑꯩꯈꯣꯏꯅ 50ꯗ ꯑꯞ ꯇꯧꯔꯨꯕ ꯏꯔꯛꯏ ꯃꯌꯥꯝꯗꯨꯗꯤ꯫ ꯃꯣꯏꯁꯤꯗꯤꯅꯦ, ꯃꯔꯩ ꯇꯧꯗꯣꯏꯗꯤ ꯍꯣꯠꯅꯩ꯫ ꯃꯥꯅꯦ, ꯃꯥꯅꯦ, ꯃꯔꯩ ꯌꯥꯝ ꯇꯧꯋꯦ꯫ ꯃꯤꯅ ꯐꯨꯖꯔꯛꯀꯅꯤ ꯁꯣꯏꯗꯅ꯫ ꯐꯨꯖꯔꯛꯀꯅꯤ, ꯃꯤꯅꯁꯨ ꯐꯨꯔꯦ꯫ ꯅꯪꯕꯨ? ꯐꯨꯍꯜꯂꯨꯅꯨ꯫ ꯆꯥꯊꯣꯛ, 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 ꯆꯥꯊꯣꯛ꯫ ꯆꯥꯕꯨ ꯃꯤ ꯐꯨ ꯌꯥꯕ꯭ꯔꯥꯅꯦ? ꯐꯨꯔꯤꯗꯨꯗꯤ ꯃꯔꯩ ꯇꯧꯃꯟꯗꯅ꯫ ꯏ, ꯅꯪꯁꯦ? ꯃꯇꯨꯡ ꯍꯥꯏꯖꯔꯤꯁꯦ꯫ ꯐꯨꯍꯜꯂꯨꯅꯨꯍꯦ, ꯃꯔꯩ ꯇꯧꯔꯨꯅꯨ ꯀꯩꯝꯇ꯫ ꯇꯧꯔꯣꯏ, ꯇꯧꯔꯣꯏ꯫ ꯇꯨꯃꯤꯟ ꯇꯨꯃꯤꯟꯅ ꯂꯩꯊꯣꯛꯎ꯫ ꯂꯩꯊꯣꯛꯑꯣ, ꯂꯩꯊꯣꯛꯑꯣ꯫ ꯀꯩꯗꯧꯖꯔꯅꯤꯒꯦ? ꯀꯩꯗꯧꯖꯔꯅꯤꯒꯦ? ꯆꯥꯕꯨ ꯅꯠꯇ꯭ꯔꯥ? ꯐꯨ ꯌꯥꯕ꯭ꯔꯣ? ꯅꯠꯇ꯭ꯔꯥ? ꯊꯝꯖꯔꯒꯦ ꯑꯗꯨꯗꯤ꯫ ꯁꯤꯅ ꯀꯅꯥꯅꯣ? ꯂꯩꯁꯨ ꯂꯩ꯫ ꯂꯩꯁꯨꯂꯣ? ꯁꯦ꯫ ꯂꯩꯁꯨ? ꯑꯥꯎ꯫ ꯅꯪꯗꯤ ꯍꯧꯖꯤꯛꯇ ꯀꯥꯏ ꯆꯠꯂꯨꯏꯕ? ꯍꯨꯏ ꯐꯥꯖꯤꯜꯂꯝꯕ꯫ ꯑꯣ, ꯍꯨꯏꯔꯣ? ꯐꯥꯖꯤꯜꯂꯝꯃꯕꯣ? ꯁꯦꯕ꯫ ꯍꯥ? ꯄꯥꯔꯤꯒꯤ ꯇꯥꯏꯞ, ꯄꯥꯔꯤ ꯁ꯭ꯇꯥꯏꯜ ꯑꯃ ꯇꯧꯔꯤ ꯃꯉꯣꯟꯗ꯫ ꯌꯥꯔꯦ, ꯍꯣꯏ꯫ ꯀꯩꯒꯤꯅꯣ ꯏꯃꯥ ꯆꯥꯗꯣꯏꯁꯤꯗꯤ ꯋꯥꯠꯂꯤꯁꯤꯗꯤ? ꯁꯪꯒꯣꯝ ꯑꯣꯏꯅ ꯊꯛꯁꯤꯔꯥ? ꯁꯪꯒꯣꯝꯕꯨ ꯀꯗꯥꯏꯅꯣ? ꯂꯩꯕ꯭ꯔꯣ? ꯄꯥꯏ ꯊꯛꯆꯒꯦꯔꯥ? ꯑꯩ ꯏꯜꯂꯨꯔꯥ? ꯁꯦ꯫ ꯑꯩ ꯏꯟꯕꯅ ꯐꯩ꯫ ꯁꯤ ꯆꯥꯊꯣꯛꯑꯣ꯫ ꯑꯗꯨ ꯁꯨꯝ ꯆꯥꯁꯤꯜꯂꯣ꯫ ꯁꯤ ꯒꯨꯂꯤ ꯆꯥꯁꯤꯜꯂꯣ, ꯆꯥꯁꯤꯜꯂꯣ꯫ ꯒꯨꯂꯤ꯫ ꯍꯣꯏꯅꯦ, ꯒꯨ꯫ ꯈꯪꯉꯦꯕ ꯁꯦ꯫ ꯒꯨ꯫ ꯆꯥꯛ ꯆꯥꯎ꯫ ꯍꯣꯏ, ꯇꯧꯒꯦ꯫ ꯁꯤ ꯌꯥꯗ꯭ꯔꯤꯁꯤꯗꯤ ꯉꯥꯛꯇꯪ ꯊꯦꯝ ꯊꯦꯝ ꯇꯧꯁꯤ꯫ ꯄꯨꯡꯁꯨ ꯉꯜꯂꯤꯁꯤꯗꯤ꯫ ꯈꯪꯗꯦ, ꯁꯣꯛꯇ ꯄꯤꯃꯨꯛ ꯆꯥꯎꯔꯝꯅꯤꯅꯦꯕ꯫ ꯑꯗꯨꯅꯦꯕ, ꯑꯗꯨꯅꯦꯕ꯫ ꯍꯥꯎꯕ ꯍꯥꯎꯇꯕꯒ ꯑꯝꯇ ꯍꯣꯏ, ꯁꯤ ꯈꯪꯗꯦ꯫ ꯈꯔ ꯌꯥꯝꯅ ꯈꯪꯍꯧꯗ꯭ꯔꯕ ꯑꯃ꯫ ꯅꯣꯏꯅ ꯉꯥꯗꯣ ꯃꯇꯨꯝ ꯑꯆꯧꯕꯗꯣ ꯄꯤꯗꯅ ꯃꯆꯥ ꯈꯛ ꯄꯤꯔꯗꯤ ꯀꯥꯏ ꯈꯪꯗꯣꯏꯅꯣ? ꯀꯩꯅꯣ? ꯉꯥꯗꯣ ꯄꯤꯛꯇ꯭ꯔꯨ ꯄꯤꯛꯑꯦ ꯑꯗꯨꯝ ꯄꯤꯔꯛꯏ ꯉꯥꯗꯣ꯫ ꯏꯃꯥ, ꯏꯃꯥ, ꯉꯥ ꯑꯆꯧꯕ ꯄꯤꯔꯛꯀꯦ꯫ ꯑꯣꯟꯊꯣꯛꯄꯅꯤꯗ꯫ ꯀꯩꯅꯣ? ꯄꯨꯔꯥ ꯌꯥꯗ ꯂꯩꯔꯛꯑꯣ꯫ ꯁꯤ ꯂꯩ, ꯇꯨ ꯁꯤ ꯂꯩ, ꯇꯨ ꯁꯤ ꯂꯩ꯫ ꯆꯥꯔ ꯂꯣꯏꯔꯦ, ꯀꯩꯗꯧꯔꯒꯦ? ꯑꯒꯨꯅ ꯄꯤꯔꯛꯇꯣꯔꯦ꯫ ꯍꯥ? ꯑꯒꯨꯅ ꯉꯥ ꯑꯆꯧꯕ ꯏꯜꯂꯛꯑꯒꯦ꯫ ꯄꯤꯖꯔꯣ꯫ ꯅꯪ ꯀꯥꯏꯗꯩ ꯂꯧꯔꯤꯕ ꯅꯪꯗꯤ? ꯑꯦ, ꯉꯁꯥꯏ ꯑꯃꯨꯛ ꯉꯥꯅꯤ ꯆꯥꯏꯗꯣ꯫ ꯉꯥꯅꯤ꯫ ꯉꯥ ꯇꯥꯎꯕ꯫ ꯅꯠꯇꯦ, ꯅꯪꯕꯨ ꯀꯥꯏꯗꯩ ꯂꯧꯔꯨꯒꯦꯕ? ꯀꯥꯡꯕꯨꯅ ꯃꯣꯏ ꯆꯥꯜꯗꯒꯤꯁꯨ ꯂꯧꯔꯛꯑꯦ, ꯑꯩꯅꯁꯨ ꯄꯨꯔꯛꯑꯦ꯫ ꯍꯣꯏ, ꯀꯗꯥꯏ ꯄꯤꯔꯛꯑꯣ? ꯑꯗ ꯌꯥꯝꯃꯒ ꯌꯥꯔꯦ꯫ ꯈꯨꯠꯇ ꯄꯥꯏꯔꯣ꯫ ꯇꯜꯂꯦ꯫ ꯀꯩ? ꯑꯍꯟ ꯑꯣꯏꯔꯗꯤ ꯈꯨꯠ ꯄꯥꯏꯅꯗꯕꯤ ꯏꯟꯅꯕꯤꯅꯦꯕ꯫ ꯍꯥꯎ ꯉꯥꯅꯤ, ꯉꯥꯅꯤ꯫ ꯍꯥꯎꯅꯤ, ꯍꯥꯎꯅꯤ꯫ ꯈꯨꯍꯥꯎ ꯑꯃ꯫ ꯅꯠꯇꯦ, ꯅꯪꯗꯤ ꯀꯥꯏꯗ ꯋꯥ, ꯈꯨꯍꯥꯎ ꯑꯃ꯫ ꯅꯪꯗꯤ ꯍꯥꯎꯔꯣꯏ꯫ ꯂꯣꯏꯔꯦ, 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 ꯆꯥꯃꯁ꯫ ꯅꯪ ꯌꯥꯔꯣꯏ, ꯂꯣꯏꯔꯦ꯫ ꯁꯦꯕ꯫ ꯌꯥꯔꯣꯏ꯫ ꯆꯥꯊꯣꯛ꯫ ꯃꯔꯨ ꯄꯔꯦꯕ꯫ ꯃꯔꯨ ꯌꯥꯎꯗꯦ꯫ ꯃꯔꯨ ꯌꯥꯎꯗꯕꯅꯤ꯫ ꯉꯥꯅꯤ, ꯉꯥꯅꯤ꯫ ꯍꯥꯀꯗꯣ, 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 ꯍꯥꯀꯗꯣ꯫ ꯍꯣꯏ꯫ ꯆꯥꯅꯤꯡꯗ꯭ꯔꯦ ꯑꯩ꯫ ꯃꯔꯨ ꯄꯜꯂꯦꯕꯨ꯫ ꯉꯥꯛꯇꯪ ꯍꯧ ꯌꯥꯗꯦ꯫ ꯇꯞ ꯇꯧꯁꯤ꯫ ꯉꯥꯗꯣ ꯑꯩꯗꯤ ꯌꯥꯝ ꯆꯥꯒꯟꯗꯦꯕ꯫ ꯇꯨ, ꯁꯤ ꯌꯧꯔꯦ ꯁꯥꯏꯔꯤꯕ꯫ ꯌꯥ, ꯎꯏꯌꯦ, ꯎꯏꯌꯦ꯫ ꯑꯗꯨ ꯇꯜꯂꯦꯕ, ꯆꯥꯅꯤꯡꯗꯦ꯫ ꯈꯨꯐꯖ ꯑꯃ ꯏꯃꯥꯅ ꯆꯥꯛ ꯆꯥꯕ ꯎꯕꯗꯣ ꯈꯨꯐꯖ꯫ ꯌꯣꯠꯁꯤꯔꯥ? ꯑꯣꯊꯣꯛꯀꯅꯨ, ꯈꯨꯠ ꯌꯣꯠꯁꯟꯅꯦꯕ꯫ ꯁꯪꯒꯣꯝ ꯄꯤꯔꯛꯎꯔꯥ? ꯏꯁꯤꯡꯒ ꯇꯧꯔ ꯌꯣꯠꯁꯤꯔꯥ? ꯌꯣꯠꯂꯣꯏꯍꯦ ꯀꯩꯁꯨ, ꯑꯩ ꯌꯣꯠꯂꯔꯣꯏ, ꯑꯣꯊꯣꯛꯈ꯭ꯔꯅꯤ꯫ ꯀꯩꯒꯤꯅꯣ? ꯅꯪ ꯃꯤꯅꯤꯠꯁꯦ 20 ꯂꯣꯏꯈ꯭ꯔꯗꯤ ꯀꯃꯥꯏꯅ ꯇꯧꯅꯤ? ꯁꯣꯝꯗ ꯀꯥꯆꯤꯟ ꯊꯝꯃꯣ꯫ ꯃꯣꯃꯣ, ꯍꯥ꯫ ꯅꯪꯁꯦ ꯃꯔꯝ ꯌꯥꯝ ꯃꯣꯛꯏꯀꯣ꯫ ꯑꯩꯔꯣ? ꯆꯠꯂꯣꯗ, ꯌꯨ ꯊꯛꯇꯒ ꯂꯩ ꯀꯥꯏꯕꯨ ꯃꯣꯏ ꯌꯨ ꯊꯛꯎꯗꯣꯏꯅꯣ ꯍꯧꯖꯤꯛ? ꯃꯥ ꯃꯇꯣꯝ ꯍꯥꯏꯖꯔꯛꯑꯦ꯫ ꯑꯩꯈꯣꯏꯅ ꯈꯪꯁꯨ ꯈꯪꯗꯕꯗꯨꯗ꯫ ꯈꯪꯁꯨ ꯈꯪꯗꯕꯗꯣ? ꯑꯩꯈꯣꯏꯗꯤ ꯌꯨ ꯉꯥꯎꯖꯗꯣꯏꯅꯤ, ꯉꯥꯎꯖꯗꯣꯏꯅꯤ꯫ ꯉꯥꯎꯕ ꯌꯥꯔꯣꯏ, ꯁꯩꯇ꯫ ꯆꯠꯂꯣꯗ, ꯏꯃꯥꯅ ꯆꯥꯎ ꯌꯥꯗꯕꯅꯤꯅ ꯑꯩꯁꯨ ꯉꯥꯎꯖ ꯂꯩ ꯇꯥ ꯅꯠꯇ꯭ꯔꯣ? ꯀꯔꯤ? ꯏꯃꯥ ꯆꯥꯛ ꯑꯝꯇ ꯆꯥꯎ ꯌꯥꯗꯦ, ꯑꯗꯨ ꯑꯩ ꯉꯥꯎ ꯆꯥ ꯅꯠꯇ꯭ꯔꯣ? ꯆꯥꯔꯤꯁꯤꯗꯤ꯫ ꯀꯥꯏ ꯆꯥꯏꯕ? ꯑꯩ ꯆꯥꯏꯁꯦ꯫ ꯍꯥꯒꯥꯗꯣꯏꯅꯦ, ꯍꯥꯒꯥꯗꯣꯏꯅꯦ꯫ ꯒꯨꯆꯨ ꯆꯨꯕ, ꯒꯨꯆꯨ ꯆꯨꯕ꯫ ꯍꯥꯎꯋꯦ꯫ ꯆꯥꯔꯦ ꯂꯣꯏꯅ ꯑꯣꯛꯀꯗꯧꯔꯦ꯫ ꯑꯁ, ꯑꯁꯤꯒ ꯆꯥꯊꯣꯛ꯫ ꯋꯥꯠꯂꯤꯕ꯭ꯔꯥ ꯑꯩ ꯆꯥꯗꯧꯕ? ꯆꯥꯛ ꯋꯥꯠꯂꯤꯅꯦ꯫ ꯆꯥꯛ ꯈꯤꯇꯪ ꯋꯥꯠꯂꯤꯌꯦ꯫ ꯀꯔꯤ ꯋꯥꯠꯂꯤꯕ? ꯆꯥꯛ, ꯆꯥꯛ, ꯍꯤꯗꯥꯛꯁꯨ ꯋꯥꯠꯂꯤ, ꯆꯥꯛꯁꯨ ꯋꯥꯠꯂꯤ꯫ ꯑꯣꯏꯗ ꯀꯌꯥꯔꯣꯏ, ꯄꯨꯛ ꯄꯤꯛꯊꯜꯂꯦ꯫ ꯑꯗꯨꯗꯤ ꯌꯨ ꯊꯛꯑꯅꯤ, ꯌꯨ ꯊꯛꯑꯅꯤꯀꯣ, ꯌꯨ ꯊꯛꯑꯅꯤꯀꯣ꯫ ꯂꯣꯏꯁꯤꯜꯂꯁꯤꯔꯥ? ꯌꯥꯔꯦ꯫ ꯁꯤ ꯍꯤꯗꯥꯛꯁꯤꯗ꯫ ꯑꯗꯨ ꯌꯥꯗ ꯌꯥꯎꯔꯤꯕꯣ? ꯌꯥꯎꯔꯤꯌꯦ꯫ ꯑꯗꯨ ꯆꯠꯊꯣꯛ, ꯉꯥꯏꯈꯣ, ꯄꯥꯏꯅꯨ, ꯈꯨꯠ ꯄꯥꯏꯅꯨ꯫ ꯄꯥꯏꯅꯨ, ꯄꯥꯏꯅꯨ, ꯈꯨꯠ ꯆꯠꯂꯣ꯫ ꯀꯩꯅꯣ ꯃꯥꯅꯤ? ꯉꯥꯅꯦ꯫ ꯃꯔꯨ ꯃꯆꯤꯠ ꯃꯔꯥꯡ ꯌꯥꯎꯕ ꯁꯨꯡꯌꯥ ꯌꯥꯗꯕꯅꯤ꯫ ꯃꯣꯏ ꯂꯣꯏꯔꯕ ꯌꯥꯗ? ꯂꯣꯏꯔꯦ꯫ ꯁꯦ, ꯒꯨꯂꯤ ꯑꯃ ꯆꯥꯁꯤꯜꯂꯁꯤ꯫ ꯂꯣꯏꯔꯦ, ꯆꯥꯔꯦ꯫ ꯒꯨꯂꯤ ꯌꯣꯠꯂꯨꯀꯣ꯫ ꯒꯨꯂꯤ ꯌꯣꯠꯂꯨ꯫ ꯌꯣꯠꯂꯦ꯫ ꯑꯃꯨꯛꯇꯪ ꯂꯣꯏꯔꯦ, ꯌꯥꯔꯦ, ꯌꯥꯔꯦ, ꯌꯣꯠꯂꯦ, ꯌꯥꯔꯦ, ꯑꯃꯨꯛꯀ ꯊꯛꯁꯤ꯫ ꯑꯒꯨ ꯅꯪꯒꯤꯁꯦ ꯀꯩꯅꯣ ꯁꯣꯝꯗ? ꯀꯩꯅꯣ? ꯌꯥꯔꯕ? ꯀꯩ ꯄꯣꯠꯅꯣ? ꯌꯥꯔꯦ, ꯅꯪ ꯀꯔꯝꯕꯅꯣ ꯆꯥꯏꯁꯦ? ꯅꯪꯁꯤꯗꯤ꯫ ꯑꯉꯧꯕꯗꯨꯅꯤ ꯁꯤ꯫ ꯑꯅꯤꯁꯦ ꯆꯥꯈ꯭ꯔꯕꯕ? ꯄꯤꯖꯔꯝꯕ ꯅꯪꯗ꯫ ꯑꯃ ꯑꯄꯥꯛꯄꯗꯨꯗꯤ? ꯍꯥ? ꯑꯄꯥꯛꯄ ꯑꯃ ꯋꯥꯠꯂꯤ꯫ ꯁ꯭ꯂꯤꯄꯤꯡꯗꯨꯔꯥ? ꯄꯤꯔꯣꯏꯁꯤ ꯍꯌꯦꯡ ꯏꯔꯨꯖꯁꯤ꯫ ꯁ꯭ꯂꯤꯄꯤꯡ ꯄꯤꯔꯒꯨꯝꯁꯦ꯫ ꯑꯗꯣ ꯍꯣꯔꯦꯟ ꯑꯃꯨꯛꯀ ꯇꯨꯝꯗ꯭ꯔꯗꯤ ꯍꯣꯔꯦꯟ ꯏꯟꯖꯣ, ꯅꯣꯡꯉꯥꯜꯂꯝꯗꯥꯏ ꯑꯃꯨꯛ ꯇꯨꯝꯒꯦ꯫ ꯑꯩ ꯌꯥꯝ ꯇꯨꯝꯅꯤꯡꯉꯦ꯫ ꯀꯥꯏ ꯇꯨꯝꯃꯗꯝ, ꯇꯨꯝꯃꯗꯝ꯫ ꯆꯥꯛ ꯈꯤꯇꯪ ꯆꯥꯈꯤꯁꯦ꯫ ꯇꯨꯝꯗꯣꯏꯅꯣ? ꯆꯥꯛ ꯈꯤꯇꯪ ꯆꯥꯈꯤꯁꯦ꯫ ꯆꯥꯛ ꯑꯣꯛꯑꯦ꯫ ꯄꯨꯛ ꯊꯜꯂꯕꯅꯦ? ꯄꯨꯛ ꯊꯜꯂꯦ꯫ ꯄꯨꯛ ꯁꯥꯏ ꯍꯥꯏꯗꯥꯏꯅꯦ? ꯅꯪ ꯁꯤ ꯍꯤꯗꯥꯛ ꯑꯅꯤꯁꯦ ꯃꯨꯟꯅ ꯑꯝꯇ ꯌꯦꯡꯉꯨꯀꯣ꯫ ꯍꯧꯖꯤꯛꯀꯤ ꯇꯦꯕ꯭ꯂꯦꯠ ꯃꯆꯥ ꯑꯅꯤꯁꯦ ꯑꯝꯇ ꯃꯨꯟꯅ ꯑꯝꯇ ꯌꯦꯡꯉꯣ꯫ ꯄꯨꯛ ꯁꯥꯕ ꯍꯥꯏꯗꯤꯅꯦ, ꯂꯩꯇꯗꯅ꯫ ꯄꯨꯛ ꯁꯥꯕ ꯍꯥꯏꯗꯤꯅꯦ, ꯑꯁꯥꯕ ꯍꯦꯟꯖꯜꯂꯛꯄꯗꯣ, ꯑꯗ ꯁꯥꯕꯩ ꯋꯥꯅꯤ꯫ ꯍꯧꯖꯤꯛꯇꯤ ꯂꯣꯏꯔꯦꯕ, ꯆꯥꯕ ꯂꯣꯏꯔꯦ꯫ ꯂꯣꯏ ꯂꯧ, ꯂꯣꯏ ꯂꯧ꯫ ꯂꯥꯛꯑꯣ ꯍꯥꯏꯁꯦ꯫ ꯑꯩꯈꯣꯏꯗ ꯃꯨꯜꯂꯝꯈꯤꯔꯣꯏ, ꯂꯩꯗꯤ ꯂꯩꯍꯧꯔꯤ꯫ ꯀꯥꯏ ꯇꯨꯝꯗꯣꯏꯅꯣ? ꯇꯨꯝꯃꯨꯔꯣ ꯑꯗꯨꯗꯤ꯫ ꯐꯣꯟ ꯇꯨꯝ ꯆꯠꯂꯗꯤ ꯃꯥ ꯄꯨꯔꯥ ꯀꯥꯄꯤ ꯇꯥꯔꯦ꯫ ꯇꯨꯝꯃꯨꯔꯣ ꯆꯠꯂꯣ, ꯑꯩ ꯂꯐꯣꯏꯁꯦ ꯌꯥꯝ ꯑꯆꯧꯕ ꯄꯨꯔꯥ ꯍꯥꯎꯇꯕꯗꯨꯗꯤ ꯂꯩꯔꯤꯗꯣ꯫ ꯇꯣꯛꯑꯣ ꯑꯗꯨ꯫ ꯃꯆꯦꯠ ꯄꯤꯖꯔꯦ꯫ ꯍꯌꯦꯡ ꯑꯣꯏꯅ ꯆꯥꯔꯁꯤ꯫ ꯍꯥꯎꯇꯕꯗꯤ ꯑꯩ ꯉꯥꯏꯍꯥꯛꯇꯪ ꯇꯨꯝꯒꯦꯕ꯫ ꯇꯨꯝꯁꯦ, ꯇꯨꯝꯁꯦ꯫ ꯊꯥꯡꯖꯜꯂꯒ ꯄꯨꯔꯛꯑꯒꯦ, ꯄꯨꯔꯛꯑꯒꯦ, ꯄꯨꯔꯛꯑꯒꯦ꯫ ꯒꯨꯂꯤ ꯆꯥꯊꯣꯛꯑꯁꯤ ꯊꯥꯡꯉꯩꯗꯤ꯫ ꯏꯟꯕꯤꯔꯣꯔ ꯑꯩꯅ? ꯍꯥ? ꯒꯨꯂꯤ ꯏꯟꯕꯤꯔꯛꯑꯒꯦ꯫ ꯀꯗꯥꯏꯅꯣ? ꯑꯩ ꯏꯟꯕꯤꯔꯛꯑꯒꯦ꯫ ꯅꯪ ꯏꯔꯤꯗꯣ ꯍꯥꯎꯔꯝꯃꯣꯏꯗ꯫ ꯀꯩ ꯒꯨꯂꯤꯅꯣ? ꯑꯕꯣꯛꯀꯤ ꯍꯥꯀꯠꯆꯗꯅꯕ꯫ ꯍꯥꯀꯠꯆꯗꯅꯕ꯫ ꯉꯥ? ꯅꯠꯇꯦꯍꯦ, ꯍꯥꯀꯠꯆꯗꯅꯕ ꯑꯗꯒꯤ ꯀꯩꯀꯥꯗꯣ꯫ ꯄꯤꯔꯛꯑꯣ ꯑꯗꯨ ꯆꯥꯔꯒꯦ꯫ ꯉꯥꯏꯈꯣ, ꯉꯥꯏꯈꯣ꯫ ꯌꯣꯠꯂꯨꯀꯣ꯫ ꯌꯣꯠꯇꯣꯏꯅꯦ, ꯁꯥꯏꯗꯣꯏ ꯅꯠꯇꯦ꯫ ꯌꯥꯎꯔꯤ꯫ ꯅꯣꯏ ꯌꯣꯠꯁꯟꯈ꯭ꯔꯕ ꯃꯥꯜꯂꯦ꯫ ꯑꯃꯨꯛꯇꯪ ꯉꯥꯏꯈꯣ꯫ ꯗꯤꯄꯥꯂꯤ꯫ ꯑꯣ, ꯗꯤꯄꯥꯂꯤ꯫ ꯑꯁꯤꯕꯨ ꯑꯦ꯫ ꯗꯤꯄꯥꯂꯤ꯫ ꯎꯏꯌꯦ, ꯎꯏꯌꯦ꯫ ꯇꯧꯏꯁꯦ ꯌꯦꯡꯉꯨ꯫ ꯕꯦꯝꯃ꯫ ꯗꯅꯥꯗꯤ ꯌꯦꯡꯉꯨꯀꯣ꯫ ꯅꯪ ꯆꯥꯛ ꯆꯥꯔꯕꯣ? ꯀꯩ ꯏꯟꯖꯥꯡ ꯆꯥꯒꯦ? ꯃꯥꯏꯔꯦꯟ ꯊꯣꯡꯕ ꯆꯥꯏ꯫ ꯃꯥꯏꯔꯦꯟ ꯏꯟꯖꯥꯡ ꯈꯪꯗꯦꯕꯨ ꯀꯔꯤꯅꯣ? ꯏꯟꯖꯥꯡ ꯆꯥꯗꯦ꯫ ꯏꯟꯖꯥꯡ ꯆꯥ ꯀꯩ ꯆꯥꯏꯕ? ꯌꯦꯟ ꯃꯇꯣꯡ꯫ ꯁꯤ ꯆꯥꯔꯦꯀꯣ꯫ ꯆꯥꯊꯣꯛꯎꯔꯣ ꯅꯪꯁꯨ, ꯕꯦꯝꯃ꯫ ꯆꯥꯔꯦ, ꯆꯥꯔꯦ꯫ ꯆꯥꯔꯦ꯫ ꯑꯗꯣ ꯍꯧꯖꯤꯛꯀꯤ ꯗꯥꯛꯇꯔ ꯑꯗꯨꯝ, ꯐꯔꯦ, ꯑꯗꯨ ꯆꯥꯔꯁꯅꯨ꯫ ꯑꯦ, ꯀ꯭ꯋꯥꯗꯤꯄꯤꯟ ꯑꯃ 50 ꯇꯧꯔꯤꯁꯦ꯫ ꯅꯠꯇꯦ ꯃꯤ, ꯗꯣꯅꯥ ꯑꯃ꯫ ꯀ꯭ꯋꯥꯗꯤꯄꯤꯟ Qꯅ ꯍꯧꯕ ꯑꯃ ꯌꯥꯎꯗ꯭ꯔꯦ꯫ ꯂꯣꯏꯁꯜꯂꯣ꯫ ꯂꯣꯏꯁꯜꯂꯦ, ꯆꯥꯛ ꯆꯥꯔꯣꯏꯗ꯭ꯔꯥ? ꯑꯩ ꯉꯥꯛꯇꯪ ꯆꯥꯛ ꯏꯜꯂꯛꯑꯒꯦ꯫ ꯂꯐꯣꯏ ꯆꯥꯒꯗ꯭ꯔꯥ? ꯇꯨꯝꯅꯤꯡꯉꯦ ꯍꯥꯏꯕ꯫ ꯂꯐꯣꯏꯗꯤ? ꯂꯐꯣꯏ ꯆꯥꯔꯣꯏ, ꯀꯥꯏ ꯂꯩ? ꯁꯤꯔꯣ? ꯑꯃ ꯌꯥꯝ ꯆꯥꯎꯋꯤꯅꯦ ꯁꯤꯗꯤ꯫ ꯀꯅꯥꯅ ꯄꯨꯔꯛꯏꯕ ꯁꯤꯗꯤ? ꯇꯥꯃꯣꯅ꯫ ꯀꯩ ꯂꯝꯗꯩꯅꯣ? ꯀꯩ ꯂꯝꯗꯩꯅꯣ? ꯀꯩꯕꯤꯗꯒꯤ꯫ ꯀꯩꯕꯤꯗꯒꯤ꯫ ꯇꯪꯈꯥꯏ ꯑꯃ ꯈꯣꯠꯂꯛꯎꯔꯣ? ꯁꯤ ꯑꯝꯇ ꯄꯤꯖꯧꯒꯦ꯫ ꯂꯧꯁꯥꯡꯕꯝꯗꯒꯤ, ꯏꯃꯥ꯫ ꯇꯪꯈꯥꯏ ꯅꯠꯇ꯭ꯔꯁꯨ ꯃꯄꯨꯝ ꯈꯣꯛꯑꯁꯨ꯫ ꯏꯃꯥ! ꯁꯝꯖꯥꯏꯅ ꯄꯤ ꯂꯧꯁꯥꯡꯕꯝꯗꯒꯤ꯫ ꯁꯤꯕꯣ? ꯍꯣꯏ, ꯍꯤꯗꯥꯛ ꯑꯝꯇ ꯉꯥꯏ ꯆꯥꯊꯣꯛꯑꯁꯤ꯫ ꯃꯥ ꯂꯥꯛꯑꯝꯕ꯭ꯔꯣ? ꯂꯥꯛꯑꯝꯗꯦ, ꯑꯩ ꯆꯠꯂꯨꯕ꯫ ꯑꯦ, ꯀꯩꯗꯧ ꯆꯠꯂꯨꯕ ꯅꯪꯗꯤ? ꯑꯩ ꯁꯨꯝ ꯀꯣꯏ ꯆꯠꯂꯨꯕ꯫ ꯍꯥ? ꯃꯥ ꯁꯨꯝ ꯇꯨꯝ ꯂꯩꯗꯅ꯫ ꯆꯠꯂꯨꯏꯕ ꯇꯥꯝꯖꯥꯏꯅꯅꯦ꯫ ꯏꯅꯦ, ꯏꯇꯩꯃ ꯄꯤꯖꯧ, ꯏꯇꯩꯃ ꯄꯤꯖꯧꯅ ꯄꯤꯖꯕ꯫ ꯏꯆꯦ ꯃꯊꯣꯏꯁꯨ ꯂꯩꯍꯧꯋꯦ꯫ ꯏꯆꯦ ꯃꯊꯣꯏꯁꯨ ꯂꯣꯏ ꯂꯩꯍꯧꯋꯦ꯫ ꯕꯣ, ꯁꯤ ꯅꯪ ꯆꯥꯊꯣꯛꯑꯣ, ꯑꯗꯨꯒ ꯂꯐꯣꯏ ꯆꯥꯊꯣꯛꯑꯁꯤ, ꯑꯗꯨꯒ ꯐꯃꯨꯡ ꯆꯪꯉꯁꯤ꯫ ꯂꯐꯣꯏꯅꯦ ꯑꯩ ꯆꯥꯗꯣꯏꯁꯦ꯫ ꯆꯥꯔꯦ, ꯑꯗꯨꯒ ꯍꯤꯗꯥꯛ ꯂꯣꯏꯔꯦ꯫ ꯍꯤꯗꯥꯛ ꯂꯣꯏꯔꯦ ꯑꯗꯨꯅ꯫ ꯍꯤꯗꯥꯛ ꯂꯣꯏꯔꯦ꯫ ꯑꯃꯗꯨꯗꯤ ꯇꯧꯗ꯭ꯔꯗꯤ ꯌꯥꯔꯣꯏ꯫ ꯃꯍꯤꯗꯨ ꯂꯥꯁ ꯇꯧꯔꯁꯤ꯫ ꯉꯁꯤꯁꯨ ꯇꯣꯏꯂꯦꯠ ꯇꯧꯕꯗꯣ, ꯃꯇꯨꯝꯗꯤ ꯈꯔ ꯌꯥꯎꯔꯁꯨ ꯂꯥꯁꯇꯗꯤ ꯃꯍꯤ ꯌꯥꯎꯋꯦꯕ꯫ ꯌꯥꯔꯕ? ꯌꯣꯠꯂꯕ ꯌꯦꯡꯉꯨ꯫ ꯌꯣꯠꯂꯦ ꯂꯣꯏꯅ꯫ ꯌꯣꯠꯂꯦ, ꯂꯐꯣꯏ ꯄꯤꯔꯛꯑꯒꯦꯀꯣ ꯑꯗꯨꯗꯤ꯫ ꯄꯤꯔꯛꯑꯣ, ꯄꯤꯔꯛꯑꯣ꯫ ꯉꯥꯏꯈꯣ, ꯈꯣꯠꯂꯛꯈꯤꯒꯦ꯫ ꯃꯁꯤꯁꯦ ꯏꯆꯦ ꯃꯊꯣꯏꯗꯣ ꯍꯌꯦꯡ ꯆꯠꯂꯨꯁꯦ ꯍꯥꯏꯔꯣ? ꯏꯆꯦ ꯃꯊꯣꯏꯅ ꯊꯝꯆꯥꯏꯒ ꯃꯣꯏꯅ ꯄꯤꯔꯛꯄ, ꯃꯣꯏ ꯃꯆꯤꯟ ꯃꯅꯥꯎꯅ꯫ ꯑꯩꯗꯤ ꯆꯠꯄ ꯉꯝꯃꯣꯏꯌꯦ, ꯀꯃꯥꯏꯅ ꯆꯠꯇꯣꯏꯅꯣ ꯑꯩꯕꯣ? ꯑꯦ, ꯅꯁꯨ ꯃꯌꯥꯝ ꯂꯩꯁꯤꯗꯤ꯫ ꯍꯨꯏꯜ ꯆꯤꯌꯥꯔꯗ ꯆꯤꯡꯉꯒ ꯑꯗꯨꯝ ꯆꯠꯂꯨꯔꯦ꯫ ꯅꯣꯏꯅ ꯄꯣꯔ ꯆꯠꯇꯣꯏꯕ ꯑꯩ? ꯍꯣꯏ, ꯍꯨꯏꯜ ꯆꯤꯌꯥꯔ ꯇꯧꯔꯦꯗꯅ꯫ ꯑꯕꯣꯛ ꯄꯣꯕꯗꯤ꯫ ꯏꯃꯥꯗꯤ ꯊꯥꯏꯅ ꯂꯧꯁꯥꯡꯕꯅꯤ ꯈꯣꯡ ꯆꯠꯂꯤ ꯅꯠꯇ꯭ꯔꯥ? ꯆꯠꯂꯦ꯫ ꯍꯨꯏꯜ ꯆꯤꯌꯥꯔꯗ ꯃꯣꯏ ꯑꯅꯤ ꯑꯍꯨꯝ, ꯃꯣꯏ ꯑꯍꯨꯝ ꯂꯩꯔꯦ꯫ ꯈꯔ ꯊꯧꯔꯤ ꯇꯧꯔꯦꯅ ꯈꯣꯡ ꯆꯤꯡꯉ, ꯆꯥꯔ ꯙꯥꯝꯒꯤ ꯒꯪꯒꯣꯇ꯭ꯔꯤ, ꯌꯃꯨꯅꯣꯇ꯭ꯔꯤ ꯀꯤꯂꯣꯃꯤꯇꯔꯗꯤ 30-40ꯗꯤ ꯆꯠ ꯉꯝꯃꯒ, ꯍꯣꯏ꯫ ꯂꯧꯁꯥꯡꯕ ꯀꯤꯂꯣꯃꯤꯇꯔ 15, 16 ꯀꯩꯗꯧ ꯆꯠ ꯉꯝꯃꯣꯏꯗꯣꯏꯕ? ꯉꯝꯅꯤꯌꯦ꯫ ꯑꯗꯨꯅꯤ ꯆꯠꯊꯣꯛꯁꯦ꯫ ꯆꯠꯂꯨꯁꯦ꯫ ꯆꯠꯊꯣꯛ, ꯆꯠꯊꯣꯛ꯫ ꯅꯪꯁꯨ ꯑꯃ ꯑꯉꯥꯡ ꯃꯌꯥꯝ ꯄꯨꯔ ꯂꯣꯏꯔꯦ ꯀꯩꯅꯣ꯫ ꯑꯗꯨꯅꯤ꯫ ꯑꯥꯗ ꯒꯥꯔꯤ ꯊꯧꯖꯤꯟ ꯌꯥꯔꯦ, ꯑꯥ ꯃꯇꯣꯟ ꯃꯌꯨꯝꯕꯧ꯫ ꯃꯌꯨꯝꯕꯧ? ꯁꯨꯃꯥꯡꯕꯧ꯫ ꯁꯝꯖꯥꯏ ꯍꯣꯏꯗ? ꯀꯩꯗꯧꯕ ꯆꯠꯂꯨꯏꯕ ꯅꯪꯗꯤ? ꯉꯔꯥꯡ ꯆꯠꯂꯨꯕ꯭ꯔꯣ? ꯆꯠꯇꯤꯌꯦ, ꯅꯍꯥꯟꯈꯩ ꯑꯩꯈꯣꯏ ꯂꯧ ꯆꯠꯂꯤꯗꯨꯗꯤ꯫ ꯑꯣ꯫ ꯃꯊꯣꯏ ꯑꯃꯨꯛ ꯌꯥꯏꯌꯦꯕ, ꯃꯊꯣꯏ꯫ ꯂꯧꯗꯤ ꯂꯣꯏꯅ ꯂꯣꯏꯔꯦ, ꯂꯣꯏꯔꯦ, ꯂꯣꯏ ꯂꯣꯏꯔꯦ꯫ ꯐꯧ ꯂꯣꯏ ꯊꯥꯔꯕꯣ? ꯂꯣꯏꯔꯦ, ꯂꯣꯛꯄ ꯂꯣꯏꯔꯦ, ꯑꯗꯨ ꯄꯣꯔꯛꯈ꯭ꯔꯁꯤꯗꯤ ꯃꯣꯏꯒꯤ꯫ ꯑꯣ, ꯂꯣꯏꯔꯕꯣ? ꯂꯣꯏꯔꯝꯗ꯭ꯔꯣ? ꯑꯩꯗꯤ ꯀꯥꯎ ꯀꯥꯎꯊꯣꯛꯏꯅꯦ, ꯂꯣꯏꯔꯦ, ꯅꯤꯡꯁꯤꯡꯉꯗꯤ꯫ ꯑꯃꯗꯨ ꯗꯥꯛꯇꯔ ꯄꯤꯖꯔꯨ ꯀꯩ ꯍꯥꯏꯔꯛꯏꯅꯣꯕ? ꯀꯩꯅꯣ? ꯉꯁꯥꯏꯒꯤ ꯑꯃ ꯇꯨꯝꯅꯕꯩꯗꯣ꯫ ꯁ꯭ꯂꯤꯄꯤꯡꯗꯣ ꯍꯥꯟꯅꯩꯗꯣ ꯑꯗꯨꯝ ꯆꯥꯔꯤꯕꯅꯤ, ꯍꯥꯟꯅꯩꯗꯣ ꯑꯗꯨꯝ ꯄꯤꯖꯧꯅ ꯍꯥꯏꯔꯛꯑꯦ꯫ ꯍꯧꯖꯤꯛꯀꯤ ꯀꯩꯅꯣꯗꯨꯅ ꯐꯩꯌꯦꯕ, ꯍꯧꯖꯤꯛꯀꯤ ꯑꯃ ꯄꯥꯛꯄꯗꯣ꯫ ꯅꯍꯥꯟ ꯃꯉꯣꯟꯗ ꯆꯥꯅꯕꯗꯣ ꯄꯤꯖꯔꯁꯤ ꯀꯩꯗꯧꯔꯒꯦ? ꯑꯃ ꯑꯗꯣ ꯍꯌꯦꯡꯗꯤ ꯑꯩꯈꯣꯏꯅ ꯏꯔꯨꯖꯁꯤꯔ ꯍꯥꯏꯕ ꯇꯥꯔꯒꯦꯠ ꯑꯃ ꯂꯩꯕꯅꯤꯅ ꯅꯣꯏ ꯈꯜꯂꯣ꯫ ꯍꯣꯔꯦꯟ ꯑꯃꯨꯛ ꯁꯨꯝ ꯆꯨꯖꯥꯛ ꯑꯃꯨꯛ ꯀꯩꯅꯣ ꯇꯧꯒꯗ꯭ꯔꯥ ꯁꯤꯅꯤ꯫ ꯑꯗꯨꯗꯤ ꯇꯨꯝꯗꯦꯗ, ꯇꯨꯝꯃꯤꯗ꯫ ꯍꯥꯎꯈ꯭ꯔꯕꯣ? ꯍꯥꯎꯇꯦꯗ꯫ ꯇꯨꯝꯃꯒꯗꯤ ꯐꯕ ꯃꯥ ꯃꯁꯥꯁꯦ꯫ ꯑꯗꯨ ꯇꯨꯝꯗ꯭ꯔꯒꯅ ꯑꯃꯨꯛ꯫ ꯏꯃꯥ, ꯏꯃꯥ꯫ ꯍꯥꯎꯇꯕ꯭ꯔꯥ? ꯑꯩꯈꯣꯏ ꯏꯆꯦ ꯃꯊꯣꯏ ꯃꯆꯥꯅꯨꯄꯥꯗꯣ, ꯏꯆꯦ ꯃꯊꯣꯏꯗꯣ, ꯃꯃꯧ ꯅꯨꯄꯤꯒ ꯂꯩꯔꯤ ꯍꯥꯏ꯫ ꯅꯪ ꯆꯠꯂꯨꯕ꯭ꯔꯣ? ꯆꯠꯂꯨꯏꯌꯦ ꯂꯨꯍꯣꯡꯕꯒꯤꯗꯣ꯫ ꯑꯣ꯫ ꯁꯤ ꯑꯣꯛꯁꯥ ꯑꯃꯨꯛ ꯊꯛꯁꯤ꯫ ꯇꯜꯂꯦ, ꯇꯥꯅꯤꯡꯗꯦ, ꯇꯨꯝ ꯂꯩꯔꯣ, ꯂꯨꯍꯣꯡꯗꯕꯅꯤ꯫ ꯑꯣ, ꯇꯣ, ꯇꯣ, ꯊꯛꯆꯜꯂꯣ, ꯊꯛꯆꯜꯂꯣ꯫ ꯍꯦꯛ ꯃꯥ ꯋꯥꯔꯤ ꯇꯥꯕꯗꯅꯦ, ꯂꯣꯏ ꯀꯥꯎꯔꯦ ꯆꯥꯕꯒ꯫ ꯀꯔꯤꯒꯤ? ꯀꯔꯤꯅꯣ ꯂꯥꯎꯅꯩ ꯃꯌꯥꯝꯗꯨꯕꯣ? ꯀꯩꯅꯣ ꯁꯤꯅ? ꯌꯥꯔꯦ, ꯑꯣꯛꯑꯦ꯫ ꯑꯣꯛꯑꯦꯀꯣ, ꯄꯤꯔꯛꯑꯅꯨ ꯍꯥꯏꯔꯣ? ꯏꯃꯥ, ꯄ꯭ꯔꯦꯝꯖꯤꯠꯇꯤ ꯀꯩꯝ ꯈꯪꯖꯔꯝꯃꯣꯏꯀꯣ, ꯑꯩꯈꯣꯏ ꯂꯧꯕꯨꯛꯀꯤ ꯃꯌꯥꯝꯗꯣ꯫ ꯑꯝꯇ ꯎꯖꯔꯝꯈꯤꯔꯣꯏ, ꯑꯝꯇ ꯆꯠꯆꯔꯝꯈꯤꯔꯣꯏꯕ꯫ ꯅꯊꯧ ꯂꯩꯕ꯭ꯔꯣ? ꯆꯠꯀꯦ, ꯏꯃꯥ, ꯆꯠꯀꯦ, ꯆꯠꯀꯦ꯫ ꯄꯨꯕꯤꯔꯨꯁꯦ ꯍꯥꯏꯕꯅꯦ, ꯄꯨꯕꯤꯔꯨꯁꯦ ꯍꯥꯏꯕꯅꯦ꯫ ꯆꯠꯅꯤꯡꯕ꯭ꯔꯥ, ꯄ꯭ꯔꯦꯝꯖꯤꯠ? ꯌꯥꯏ꯫ ꯌꯦꯡꯉꯨ ꯆꯠꯂꯣ, ꯌꯥꯝ ꯄꯥꯛꯄꯅꯦ, ꯆꯥꯎꯕꯅꯦ꯫ ꯄꯄꯥ ꯂꯩꯔꯤꯉꯩꯗꯗꯤꯅꯦ, ꯂꯧ ꯌꯥꯝ ꯌꯥꯝ ꯎꯈ꯭ꯔꯖꯥꯠꯅꯤ꯫ ꯍꯧꯖꯤꯛꯇꯤ ꯕꯕꯥ ꯂꯩꯈꯤꯗ꯭ꯔꯕꯅꯤꯅ ꯂꯣꯏ ꯇꯣꯛꯑꯦ ꯄꯨꯝꯅꯃꯛ꯫ ꯍꯧꯖꯤꯛꯇꯤ ꯄꯨꯔꯥ ꯆꯤꯡꯒꯣꯟꯅꯦ, ꯑꯗ ꯌꯨꯝ ꯁꯥ ꯂꯩꯔꯗꯤ ꯅꯨꯡꯉꯥꯏꯇ꯭ꯔꯦ, ꯄꯨꯔꯥ ꯆꯤꯡ ꯃꯈꯣꯡ꯫ ꯑꯩꯈꯣꯏ ꯂꯩ ꯂꯧ ꯃꯌꯥꯝꯁꯦ꯫ ꯍꯥꯎꯕꯅꯦ꯫ ꯈꯪꯗꯦ, ꯄꯪꯆꯥ ꯆꯥꯏ꯫ ꯃꯐꯝ ꯃꯔꯥꯡ ꯈꯪꯗꯦ꯫ ꯂꯣꯏꯔꯦ꯫ ꯇꯪꯈꯥꯏ ꯑꯃꯇꯪ ꯆꯥꯎ, ꯈꯤꯇꯪ ꯑꯃꯇꯪꯒ ꯆꯤꯛꯈꯣ, ꯑꯗꯨꯒ ꯂꯣꯏꯁꯤꯜꯂꯁꯤ꯫ ꯁꯤꯔꯣ? ꯑꯩ ꯋꯥꯏꯗꯤ ꯇꯣꯛꯑꯅꯤ꯫ ꯑꯃꯨꯛꯇꯪꯒ ꯆꯤꯛꯈꯣ꯫ ꯅꯠꯇꯦꯅꯦ, ꯏꯃꯥꯕꯣꯛ ꯋꯥꯏꯅꯦ, ꯃꯤ ꯐꯣꯟ ꯃꯊꯣꯏꯗꯣ ꯐꯣꯟ ꯇꯧꯒꯦ ꯇꯧꯔꯒ ꯀꯩꯅꯣꯅꯦ꯫ ꯇꯧꯔꯣ, ꯆꯠꯂꯣ, ꯍꯧꯖꯤꯛ ꯄ꯭ꯔꯞ ꯄ꯭ꯔꯞ ꯆꯠꯂꯣ꯫ ꯊꯨꯅ ꯆꯠꯂꯣ꯫ ꯊꯣꯛꯂꯛꯑꯣ, ꯍꯜꯂꯛꯑꯣ, ꯆꯥꯛ ꯆꯥ ꯅꯪꯅꯕ꯫ ꯆꯥꯛ ꯆꯥ ꯅꯪꯅꯕ? ꯇꯧꯒꯦꯅ ꯇꯧꯒꯦ꯫ ꯐꯣꯟ ꯅꯝꯕꯔ ꯄꯤꯔꯛꯑꯣ, ꯐꯣꯟ ꯅꯝꯕꯔ꯫ ꯑꯩ ꯈꯪꯗꯦ꯫ ꯀꯅꯥꯏ ꯐꯣꯟ ꯅꯝꯕꯔꯅꯣ ꯑꯩ ꯈꯪꯗꯦꯕ꯫ ꯂꯧꯁꯥꯡꯒꯣꯡꯒꯤ ꯏꯆꯦ ꯃꯊꯣꯏꯒꯤ꯫ ꯈꯪꯗꯦ ꯍꯥꯏ ꯃꯇꯝꯗ ꯃꯊꯣꯏꯗꯨ ꯃꯌꯨꯝ ꯄꯥꯟꯈ꯭ꯔꯕ ꯀꯩꯅꯣ ꯇꯧꯗꯣꯏ꯫ ꯃꯃꯧ ꯂꯩꯔꯤ, ꯃꯃꯧ꯫ ꯃꯥꯕꯣ? ꯑꯣ, ꯑꯩ ꯍꯥꯏ ꯌꯥꯔꯦ꯫ ꯏꯃꯥꯅ, "ꯏꯅꯝꯃ, ꯏꯅꯝꯃ, ꯅꯪ ꯆꯠꯂꯒ ꯏꯟꯁꯥꯡ ꯍꯦꯛꯇ ꯊꯣꯡꯃꯤꯟꯅꯩ ꯏꯃꯥ", ꯃꯣꯏꯅ ꯏꯆꯦ ꯃꯊꯣꯏ ꯍꯣꯏꯅ꯫ ꯃꯣꯏ ꯌꯨꯝ ꯅꯥꯛꯇꯣ ꯀꯩꯅꯣ ꯏꯃꯥ? ꯏꯆꯦ ꯃꯊꯣꯏ ꯇꯈꯦꯜꯂꯝꯕꯝ ꯍꯥꯏꯕ꯭ꯔꯣ? ꯍꯣꯏ, ꯃꯥꯅꯦ, ꯑꯗꯨꯃꯥꯏꯅ꯫ ꯃꯥꯅꯤ, ꯆꯨꯝꯃꯤ, ꯑꯩ ꯀꯥꯎꯔꯦ꯫ ꯇꯈꯦꯜꯂꯝꯕꯝꯅꯤ꯫ ꯃꯥꯗꯤ ꯈꯪꯕꯨ ꯈꯪꯉꯝꯃꯤꯅꯦ꯫ ꯑꯩꯕꯣ? ꯀꯔꯝ ꯀꯥꯟ ꯆꯠꯂ ꯍꯪꯉꯨꯔꯤꯕ? ꯅꯍꯥꯟ ꯆꯠꯂ ꯍꯪꯉꯨꯕꯅꯤ꯫ ꯍꯣꯏ, ꯑꯩꯈꯣꯏ ꯂꯨꯍꯣꯡꯕ ꯑꯗꯨꯗꯤ ꯌꯥꯎꯔꯤ, ꯂꯨꯍꯣꯡꯕ꯫ ꯀꯅꯥꯒꯤ? ꯃꯊꯣꯏꯒꯤ ꯃꯆꯥꯅꯨꯄꯥ꯫ ꯑꯣ, ꯑꯩꯈꯣꯏ ꯕꯥꯖꯣꯟ ꯇꯧꯔꯛꯈꯤꯕ꯭ꯔꯣ? ꯑꯣ, ꯆꯠꯂꯨꯕꯗ꯫ ꯃꯊꯣꯏ ꯃꯆꯥ ꯅꯨꯄꯥꯗꯨꯕꯨ ꯃꯃꯤꯡ ꯀꯩ ꯍꯥꯏꯕꯅꯣ ꯏꯃꯥ? ꯏꯃꯥ ꯄꯨꯡꯂꯩ ꯎꯅꯗ꯭ꯔꯤ ꯏꯕꯨꯡꯉꯣ, ꯈꯪꯗꯦ꯫ ꯅꯪ ꯑꯩꯉꯣꯟꯗ ꯍꯪꯉꯤꯗꯣ꯫ ꯅꯪꯅ ꯍꯥꯏꯔꯛꯀꯗꯧꯅꯦ ꯑꯩꯉꯣꯟꯗ꯫ ꯑꯗ ꯃꯊꯣꯏꯒꯤ ꯃꯅꯥꯎꯄꯥ ꯃꯌꯥꯝ ꯃꯃꯤꯡ ꯍꯥꯏꯔꯛꯑꯣꯅꯦ꯫ ꯑꯝꯇ ꯈꯪꯗꯦ, ꯀꯩꯅꯣ ꯈꯪꯗꯦ ꯑꯝꯇ꯫ ꯁꯔꯠ, ꯌꯥꯏꯁ꯭ꯀꯨꯜ, ꯁꯝꯖꯥꯏꯗꯤ ꯀꯥꯏ ꯆꯠꯈ꯭ꯔꯕ? ꯂꯩꯔꯝꯒꯅꯤ꯫ ꯆꯥꯛ ꯌꯥꯝ ꯆꯥꯈ꯭ꯔꯦ? ꯌꯥꯝ ꯆꯥꯗꯦꯗ꯫ ꯆꯥꯗꯦ, ꯈꯔꯗꯤ ꯆꯥꯔꯦ꯫ ꯑꯣ, ꯑꯗꯨꯅꯦ꯫ ꯂꯐꯣꯏ ꯆꯥꯁꯜꯂꯣ ꯑꯗꯨꯗꯤ꯫ ꯏꯃꯥ ꯉꯁꯥꯏꯗꯒꯤ ꯆꯥꯛ ꯂꯥꯝꯃꯤ ꯂꯥꯝꯃꯤ ꯑꯗꯨ ꯑꯣꯛꯊꯣꯛꯈ꯭ꯔꯕꯣ? ꯑꯣꯛꯑꯦ꯫ ꯌꯥꯝ ꯆꯥꯄꯣꯟꯇꯦ ꯑꯩ ꯀꯩꯁꯨ꯫ ꯑꯕꯣꯛꯀꯤ ꯆꯈꯥꯎꯁꯨ ꯁꯨꯛꯇꯪ ꯄꯤꯛꯑꯝꯃꯅꯤ꯫ ꯄꯤꯛꯇ꯭ꯔꯨ ꯄꯤꯛꯁꯜꯂꯝꯃꯅꯤ꯫ ꯄꯤꯛꯇꯦꯗ ꯑꯗꯨꯁꯨ ꯆꯥꯎꯊꯣꯔꯛꯑꯦ ꯑꯃꯨꯛ꯫ ꯆꯥꯎꯊꯣꯔꯛꯑꯦ꯫ ꯑꯃꯨꯛ ꯆꯥꯎꯊꯣꯔꯛꯄ꯭ꯔꯥ? ꯑꯃꯨꯛ ꯌꯥꯝ ꯆꯥꯕ ꯌꯥꯎꯋꯤꯕ꯫ ꯍꯥꯏꯗꯔꯤꯗꯣ ꯆꯥꯎꯊꯣꯔꯛꯀꯥꯟꯗ꯫ ꯉꯁꯤꯁꯨ ꯑꯄꯦꯠꯄ ꯐꯥꯏ ꯑꯗꯨꯅꯅꯦ, ꯑꯁꯤ ꯇꯧꯗ꯭ꯔꯗꯤ ꯄꯤꯁꯨ ꯌꯥꯝ ꯌꯥꯗ꯭ꯔꯦ꯫ ꯉꯔꯥꯡꯁꯨ ꯊꯛꯏꯗꯨꯗꯤ, ꯃꯥ ꯃꯁꯥꯅ ꯄꯥꯏꯔ ꯊꯛꯆꯩꯗꯨꯗꯤ꯫ ꯑꯍꯥꯟꯕꯗ ꯃꯇꯨꯝ ꯐꯥꯏꯔꯝꯃꯒ, ꯑꯀꯣꯟꯕꯗ ꯑꯄꯦꯠꯄ ꯐꯥꯏ ꯍꯥꯏꯕ꯫ ꯅꯍꯥꯟꯈꯩ ꯐꯥꯏꯗꯕꯅꯦ꯫ ꯑꯩꯔꯣ? ꯅꯍꯥꯟꯈꯩ ꯐꯥꯏꯗꯦ꯫ ꯑꯩ ꯊꯤ ꯐꯥꯏꯕ꯭ꯔꯣ? ꯐꯥꯏꯗꯦ, ꯐꯥꯏꯗꯦ꯫ ꯉꯁꯥꯏ꯫ ꯑꯗꯨꯅ ꯀꯩꯅꯣ ꯇꯧꯁꯤꯕ, ꯕꯥꯝ ꯇꯧꯁꯤꯕ꯫ ꯀꯥꯟꯅꯕ ꯆꯥꯡ ꯊꯛꯄ ꯌꯥꯔꯒꯗꯤ ꯌꯥꯔꯦ꯫ ꯌꯥꯅꯤꯗ, ꯑꯕꯣꯛ ꯄꯥꯏꯔ ꯊꯛꯆꯒꯦ꯫ ꯑꯕꯣꯛ, ꯍꯤꯗꯥꯛ ꯃꯍꯤ ꯑꯃ ꯊꯛꯁꯤꯀꯣ꯫ ꯌꯥꯏꯌꯦ꯫ ꯉꯥꯏꯈꯣ, ꯑꯩ ꯃꯤ ꯆꯥꯗꯣꯏꯁꯤ ꯀꯩꯅꯣ꯫ ꯑꯩꯈꯣꯏ ꯍꯤꯗꯥꯛ ꯀꯞꯄ ꯊꯛꯄꯗꯤ ꯌꯥꯝ ꯀꯜꯂꯤꯗ꯫ ꯑꯗꯨꯅꯦ, ꯀꯩꯝ ꯀꯩꯅꯣ ꯇꯧꯕꯤꯗꯦ꯫ ꯑꯃꯨꯛ ꯇꯧꯀꯥꯟ ꯁꯨꯡꯌꯥ ꯌꯥꯗꯕ꯫ ꯆꯥꯊꯣꯛ, ꯆꯥꯊꯣꯛ, ꯆꯥꯊꯣꯛ꯫ ꯈꯨꯍꯥꯎ ꯑꯃ꯫ ꯑꯩꯈꯣꯏꯗꯤ ꯃꯥ ꯌꯥꯝ ꯄꯥꯝꯃꯦ꯫ ꯁꯤꯃ ꯂꯣꯏ ꯆꯥꯔꯗꯤ ꯌꯥꯔꯦ꯫ ꯆꯥꯛꯁꯤꯁꯨ ꯌꯥꯎꯕꯤꯗ꯭ꯔꯁꯨ ꯌꯥꯔꯦ꯫ ꯄꯜꯂꯨ ꯌꯥꯄꯣꯠꯇꯦ꯫ ꯑꯩꯈꯣꯏ ꯕꯕꯥ ꯅꯨꯡꯁꯤꯕꯗꯣ ꯂꯥꯏꯔꯤꯛ ꯇꯝꯕ ꯌꯥꯗꯦ꯫ ꯀꯅꯥꯅꯣ? ꯃꯥꯡꯉꯦ꯫ ꯅꯣꯏ ꯄꯨꯄꯨꯗꯣ꯫ ꯏꯃꯥꯅ ꯇꯨꯃꯤꯟ ꯇꯨꯃꯤꯟ ꯍꯤꯟꯗꯤꯗ ꯌꯥꯝ ꯆꯠꯂꯤꯗꯨꯗꯤ꯫ ꯑꯩꯒꯤ ꯏꯄꯥꯗꯣ꯫ ꯏꯃꯥꯅ ꯇꯨꯃꯤꯟ ꯍꯤꯟꯗꯤꯗ ꯌꯥꯝ ꯆꯠꯂꯤꯗꯨꯗꯤ꯫ ꯍꯣꯏ, ꯆꯠꯂꯦ꯫ ꯀꯥꯏꯗꯅꯣ ꯑꯗꯨꯗꯣ? ꯀꯩꯁꯥꯝꯄꯥꯠꯇꯔꯣ? ꯀꯩꯁꯥꯝꯄꯥꯠ ꯌꯧꯗ꯭ꯔꯤꯉꯩꯗ꯫ ꯐꯣꯇꯣꯒ ꯂꯩꯇ꯭ꯔꯣ? ꯏꯃꯥꯗꯣ ꯌꯦꯔꯨꯝꯁꯨ ꯇꯨꯃꯤꯟ ꯇꯨꯃꯤꯟ ꯆꯥꯊꯣꯛꯇ꯭ꯔꯅꯤ ꯏꯃꯥꯗꯨꯕꯣ꯫ ꯌꯦꯔꯨꯝꯁꯨ ꯏꯃꯥꯕꯣꯛꯅꯅꯦ ꯇꯧꯔꯒ ꯌꯦꯔꯨꯝ ꯇꯨꯃꯤꯟ ꯇꯨꯃꯤꯟ ꯄꯤꯖꯗꯩ ꯄꯤꯖꯩ ꯍꯥꯏꯒꯨꯝ ꯇꯧꯋꯤꯗ꯫ ꯄꯤꯖꯩꯌꯦ꯫ ꯀꯅꯥꯅ? ꯏꯃꯥꯕꯣꯛ ꯀꯅꯥꯅ? ꯃꯅꯤ ꯑꯣꯏꯔꯝꯒꯅꯤ꯫ ꯏꯃꯥꯕꯣꯛ ꯃꯅꯤꯅꯔꯥ? ꯏꯃꯥꯕꯣꯛ ꯀꯩꯅꯥꯅ, ꯀꯩꯅꯥꯅ? ꯖꯥꯅꯣꯔꯥ ꯀꯩꯅꯥꯔꯥ꯫ ꯏꯃꯥꯕꯣꯛ ꯖꯥꯅꯣ꯫ ꯊꯥꯏꯅꯗꯤ ꯐꯣꯇꯣ ꯑꯝꯇ ꯂꯩꯔꯝꯃꯣꯏ ꯍꯥ? ꯀꯩꯅꯣ ꯂꯣꯏ ꯊꯥꯏꯅ꯫ ꯏꯅꯥꯛ ꯀꯔꯥ ꯈꯨꯟꯕ ꯏꯃꯨꯡꯗꯅꯦꯕ ꯂꯩꯔꯤꯁꯦ꯫ ꯑꯗꯣ ꯑꯩꯈꯣꯏ ꯏꯃꯨꯡꯗꯒꯤ ꯊꯥꯏꯅꯗꯤ ꯑꯗꯨꯝ ꯂꯩꯕ, ꯅꯣꯏ ꯄꯨꯄꯨ ꯍꯥꯛꯇꯛꯇ ꯂꯩꯕ꯫ ꯄꯨꯄꯨ ꯍꯥꯛꯇꯛꯇ ꯂꯩ ꯑꯗꯨꯗꯤ꯫ ꯑꯗꯣ ꯑꯗꯨꯝ ꯕ꯭ꯔꯥꯟꯗꯦꯗ ꯐꯦꯃꯤꯂꯤ ꯑꯗꯨꯅ, ꯍꯣꯏꯗ, ꯍꯧꯖꯤꯛꯇꯤ ꯕ꯭ꯔꯥꯟꯗꯦꯗ ꯑꯣꯏꯗ꯭ꯔꯕꯅꯤ꯫ ꯊꯥꯏꯅꯗꯤ ꯑꯩꯈꯣꯏ ꯕ꯭ꯔꯥꯟꯗꯦꯗ ꯐꯦꯃꯤꯂꯤꯅꯦꯕ꯫ ꯁꯤ ꯂꯩꯔꯤꯕ ꯖꯤꯡꯒ꯭ꯔ ꯑꯩꯈꯣꯏ ꯌꯨꯝꯗ ꯂꯩꯔꯤꯁꯦ ꯆꯍꯤ 150 ꯁꯨꯔꯕ ꯖꯤꯡꯒ꯭ꯔꯅꯦ꯫ ꯃꯤ ꯌꯦꯡꯅ ꯂꯥꯛꯑꯦ ꯍꯥꯏꯅꯤ ꯀꯩꯅꯣ, ꯖꯤꯡꯒ꯭ꯔ ꯈꯟꯕꯗ꯫ ꯍꯥꯏꯇꯥꯔꯦꯅꯦꯀꯣ꯫ ꯍꯥ? ꯑꯄꯣꯝꯄꯥꯠꯇꯩꯒ ꯌꯦꯡꯅꯕ ꯂꯥꯛꯑꯦ ꯍꯥꯏꯇꯥꯔꯦ, ꯄꯨꯆꯥ ꯍꯣꯏ ꯖꯤꯡꯒ꯭ꯔ ꯈꯟꯕꯗ꯫ ꯍꯣꯏ꯫ ꯄꯨꯆꯥꯅꯗꯤ ꯃꯣꯏꯗꯤ ꯂꯩꯇꯕꯗꯣ, ꯂꯩꯇꯕ ꯀꯥꯡꯕꯨꯅ ꯌꯦꯡꯅꯔꯤꯕ ꯑꯩꯈꯣꯏ ꯏꯃꯨꯡꯗ꯫ ꯈꯪꯗꯦꯗ, ꯀꯤꯕꯨ ꯀꯤꯗꯦ꯫ ꯁꯤ ꯆꯍꯤ ꯀꯌꯥ ꯁꯨꯔꯦꯕ? 150ꯃꯨꯛ ꯁꯨꯔꯦ꯫ ꯖꯤꯡꯒ꯭ꯔꯁꯦ꯫ ꯁꯨꯔꯝꯃꯣꯏꯍꯦ꯫ ꯑꯗꯨ ꯁꯨꯔꯕꯅꯤ꯫ ꯑꯗꯨ ꯍꯥꯟꯅꯒꯤ ꯑꯣꯏꯗꯣꯏꯔꯕ? ꯍꯥꯟꯅꯩꯅꯤ ꯀꯩꯅꯣ, ꯅꯣꯏ ꯄꯨꯄꯨꯗꯩ ꯍꯜꯂꯤꯅꯤ ꯀꯩꯅꯣ꯫ ꯑꯗꯨ ꯑꯣꯏꯗꯤ ꯐꯩ꯫ ꯐꯅꯌꯥꯝ ꯀꯨꯏꯅ ꯆꯠꯂꯤ꯫ ꯍꯧꯖꯤꯛꯀꯥꯟꯒꯤꯁꯤꯗꯤ ꯀꯥꯏꯅꯣ ꯍꯩ? ꯑꯃꯒ ꯊꯥꯡ ꯑꯃ ꯆꯥꯁꯤꯗ ꯀꯜꯂꯤ꯫ ꯊꯥꯗꯤ ꯊꯥꯕꯅꯦ꯫ ꯊꯥꯗꯤ ꯊꯥꯔꯝꯒꯅꯤ, ꯍꯧꯖꯤꯛꯅ ꯄꯥꯛꯁꯜꯂꯦ꯫ ꯍꯟꯗꯛ ꯂꯦꯟ ꯇꯥꯔꯕ ꯄꯨꯡ ꯇꯣꯠꯂꯤꯁꯦ꯫ ꯂꯦꯟꯗ ꯑꯝꯇ ꯆꯪꯕ ꯉꯝꯕ ꯖꯤꯡꯒ꯭ꯔ ꯅꯠꯇꯦ ꯏꯕꯨꯡꯉꯣ꯫ ꯑꯗ ꯂꯥꯏꯅ ꯀꯣꯠꯀꯦ, ꯁꯤꯒꯤ ꯀꯣꯠꯀꯦ, ꯅꯪ ꯑꯥꯔꯝꯁꯇ꯭ꯔꯣꯡꯅ ꯀꯗꯥꯏꯗꯅꯣ ꯀꯣꯠꯀꯦ? ꯖꯄꯥꯟꯒꯤ ꯁꯤꯜ ꯐꯨꯔꯝꯗꯅ ꯁꯤ ꯇꯧꯔꯤ꯫ ꯀꯣꯠꯀꯤ ꯖꯤꯡꯒ꯭ꯔꯗ꯫ ꯅꯣꯏ ꯄꯨꯄꯨꯒꯤ ꯄꯨꯄꯨꯁꯦ, ꯅꯣꯏ ꯗꯧꯗꯧꯁꯦ ꯊꯥꯏꯅ, ꯃꯌꯥꯝ ꯇꯥꯔꯗꯤ ꯁꯥꯎꯅꯤ, ꯑꯁꯨꯝ ꯂꯩꯕꯅꯤ, ꯇꯥꯖꯁꯅꯨ꯫ ꯕ꯭ꯔꯤꯇꯤꯁꯀꯤ ꯀꯥꯡꯕꯨꯅꯤ, ꯕ꯭ꯔꯤꯇꯤꯁꯀꯤ ꯀꯩꯅꯣ ꯃꯤꯅꯦꯕ, ꯈꯪꯕ꯭ꯔꯥ? ꯑꯦꯛꯇꯤꯚ ꯃꯦꯝꯕꯔꯅꯦ, ꯑꯗꯨꯅꯅꯦꯕ ꯏꯅꯥꯛ ꯈꯨꯜꯂꯝꯃꯦ ꯁ꯭ꯋꯥꯏꯗ꯫ ꯃꯃꯤꯡ ꯐꯥꯎ ꯂꯩꯔꯝꯃꯤꯁꯦ ꯑꯗꯨꯅꯅꯦꯕ꯫ ꯃꯐꯗꯤ꯫ ꯑꯩꯈꯣꯏ ꯗꯤꯃꯥꯄꯨꯔꯗꯒ ꯒꯨꯍꯥꯇꯤꯒ ꯑꯩꯈꯣꯏ ꯂꯝ ꯗꯃꯥ ꯂꯣꯏ ꯀꯠꯊꯣꯛꯑꯝꯃꯤꯅꯤ꯫ ꯗꯃꯥ ꯂꯩꯌꯦ ꯑꯩꯈꯣꯏ ꯂꯝ꯫ ꯈꯪꯕ? ꯗꯤꯃꯥꯄꯨꯔꯗꯒ ꯒꯨꯍꯥ ꯅꯨꯡꯍꯥ꯫ ꯁꯤ ꯍꯨꯟꯗꯣꯛꯈ꯭ꯔꯒꯦ? ꯅꯠꯇꯦ, ꯍꯨꯟꯗꯣꯛꯀꯅꯨ꯫ ꯃꯥ ꯌꯥꯎꯅ ꯑꯍꯨꯝ ꯆꯦꯟ ꯃꯥ꯫ ꯑꯃꯨꯛꯇꯪ ꯆꯤꯛꯑꯣ, ꯑꯗꯨ ꯂꯣꯏꯁꯤꯜꯂꯁꯤ꯫ ꯑꯃꯨꯛꯇꯪ꯫ ꯂꯣꯏꯔꯦ, ꯑꯩ ꯑꯃꯨꯛꯇꯪ ꯆꯤꯛꯑꯣ, ꯑꯗꯨꯒ ꯂꯣꯏꯁꯤꯜꯂꯁꯤ꯫ ꯄꯨꯛ ꯄꯤꯛꯊꯜꯂꯦ꯫ ꯑꯩ ꯊꯝꯈ꯭ꯔꯒꯦ, ꯑꯃꯨꯛꯇꯪ ꯆꯤꯛꯍꯧꯔꯣ, ꯑꯗꯨꯒ ꯄꯤ ꯊꯝꯈ꯭ꯔꯒꯦ꯫ ꯑꯩ ꯊꯝꯈ꯭ꯔꯒꯦ꯫ ꯑꯃꯨꯛꯇꯪ ꯆꯤꯛꯍꯧꯑꯣꯕ, ꯑꯃꯨꯛꯇꯪ꯫ ꯌꯥꯝꯅꯤ, ꯑꯩ ꯌꯥꯝ ꯂꯣꯏ ꯍꯥꯏꯕ ꯃꯇꯝ ꯃꯥ꯫ ꯍꯨꯟꯗꯣꯛꯈ꯭ꯔꯒꯦ꯫ ꯅꯤꯄꯥꯂꯤ, ꯀꯥꯏ ꯆꯠꯈ꯭ꯔꯒꯦ? ꯇꯤꯚꯤꯗꯨꯅ ꯀꯥꯏ ꯆꯠꯈ꯭ꯔꯖꯥꯠꯅꯣ? ꯏꯃꯥꯁꯤ ꯑꯝꯇ ꯆꯥꯗ꯭ꯔꯕꯣ, ꯏꯃꯥ ꯅꯪꯕꯣ? ꯂꯥꯡꯒꯦꯗ ꯃꯣꯃꯣ ꯅꯪꯁꯦ꯫ ꯑꯁ, ꯃꯀꯣꯛ ꯏꯇꯥꯡ ꯇꯥꯡꯉꯗꯅ꯫ ꯃꯀꯣꯛ ꯏꯇꯥꯡ ꯇꯥꯡꯉ꯫ ꯍꯥꯎ? ꯑꯣ, ꯂꯥꯡꯉꯣ, ꯂꯥꯡꯉꯣ, ꯆꯩ, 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 ꯑꯩꯉꯣꯟꯗ ꯆꯩꯁꯜꯂꯦ꯫ ꯀꯣꯛ ꯀꯣꯛ ꯆꯥꯁꯜꯂꯣ, ꯑꯩꯉꯣꯟꯗ ꯆꯩꯔꯛꯑꯦ꯫ ꯅꯪ ꯆꯥꯛ ꯆꯥꯔꯕꯣ? ꯆꯥꯗ꯭ꯔꯤꯌꯦ꯫ ꯆꯥꯊꯣꯛꯑꯣꯗꯅ ꯑꯗꯨꯗꯤ꯫ ꯑꯩꯈꯣꯏꯗꯤ ꯌꯨ ꯊꯛꯎꯅꯤ, ꯌꯨ ꯊꯛꯎꯅꯤ꯫ ꯊꯛꯄ ꯌꯥꯔꯣꯏꯀꯣ ꯍꯥꯏ꯫ ꯑꯃꯨꯛ ꯉꯁꯥꯏ ꯊꯥꯕꯗ ꯅꯥꯀꯟ ꯅꯥꯝ ꯑꯃꯨꯛ ꯊꯥꯖꯤꯜꯂꯣ꯫ ꯏꯃꯥꯅ ꯅꯍꯥꯟ ꯐꯨꯕꯗ ꯃꯤꯠꯁꯦ ꯀꯥꯏꯖꯥꯠꯅꯤ, ꯆꯣꯡꯊꯣꯛꯆꯥꯅꯤ꯫ ꯇꯧꯔꯤꯁꯦꯕ ꯑꯗꯣ꯫ ꯍꯌꯦꯡꯗꯩ ꯊꯛꯀꯅꯨꯀꯣ ꯅꯪ꯫ ꯊꯛꯑꯣꯏ, ꯊꯛꯑꯣꯏ꯫ ꯊꯛꯄ ꯌꯥꯔꯣꯏ꯫ ꯊꯛꯑꯣꯏ꯫ ꯑꯗꯨꯏ ꯁꯔꯨꯛꯄꯨꯗꯤ ꯑꯍꯥꯎꯕ ꯆꯥ ꯅꯨꯡ ꯊꯛꯇ ꯀꯩ ꯑꯍꯥꯎ ꯆꯥꯁꯤꯒꯦ? ꯁꯪꯒꯣꯝ ꯆꯥꯎ꯫ ꯏꯃꯥꯁꯨ ꯁꯪꯒꯣꯝ ꯆꯥꯒꯦ, ꯏꯃꯥ ꯂꯐꯣꯏ ꯆꯥꯊꯣꯛ꯫ ꯁꯤ ꯀꯩꯅꯣ? ꯂꯐꯣꯏ꯫ ꯁꯤ ꯂꯐꯣꯏꯔꯣ? ꯆꯥꯊꯣꯛ, ꯆꯥꯊꯣꯛ꯫ ꯁꯤ ꯆꯥꯒꯦꯔꯣ? ꯆꯥꯎ꯫ ꯆꯥꯔꯣ꯫ ꯏꯃꯥꯅ ꯆꯥꯊꯣꯛꯑꯣ, ꯑꯩꯗꯤ ꯂꯩꯇꯦ꯫ ꯃꯥ ꯑꯃ ꯄꯥꯏ꯫ ꯑꯩ ꯃꯣꯏ ꯃꯥꯏꯅ ꯑꯩꯗꯤ ꯂꯩꯇꯦ, ꯑꯁꯤ ꯑꯩꯗꯤ ꯂꯩꯇꯦ, ꯂꯐꯣꯏꯔꯣ? ꯆꯥꯗꯦ, ꯂꯩꯇꯦ꯫ ꯌꯥꯝ ꯆꯥꯎꯋꯦ ꯁꯤꯗꯤ꯫ ꯑꯗꯨ ꯀꯥꯏꯗꯩ ꯄꯨꯔꯛꯏꯕ ꯁꯤꯅ? ꯑꯁꯤ ꯆꯥꯖꯁꯅꯤ, ꯑꯗꯨ ꯆꯥꯗꯦ, ꯑꯗꯨ ꯆꯥꯖꯔꯣ꯫ ꯌꯥꯝ ꯄꯨꯔꯛꯄꯅꯦ ꯁꯨꯝꯕ ꯌꯥꯝ ꯁꯤ, ꯂꯐꯣꯏꯁꯦ꯫ ꯆꯥꯖꯔꯣ꯫ ꯈꯪꯉꯦ ꯑꯩ꯫ ꯑꯕꯣꯛꯁꯨ ꯑꯁꯤꯒꯨꯝꯕ ꯑꯆꯧꯕ ꯑꯃꯅꯤ ꯆꯥꯏꯗꯣ꯫ ꯍꯣꯏ, ꯆꯥꯕ꯭ꯔꯥ? ꯆꯥꯗ꯭ꯔꯤ, ꯁꯤ ꯂꯣꯏꯗꯣꯔꯦ꯫ ꯆꯥꯗ꯭ꯔꯤ, ꯆꯥꯗ꯭ꯔꯤ, ꯆꯥꯗ꯭ꯔꯤ꯫ ꯍꯣꯏ꯫ ꯆꯥꯕ ꯍꯧꯗ ꯉꯥꯏꯔꯤ꯫ ꯈꯤꯇꯪ ꯆꯥꯒꯦ ꯇꯧꯒꯅꯦ꯫ ꯆꯥꯔꯣ, ꯈꯤꯇꯪ ꯆꯥꯔꯣ꯫ ꯂꯣꯏ ꯆꯥꯊꯣꯛꯈ꯭ꯔꯕ? ꯆꯥꯗꯦꯗ ꯇꯨ꯫ ꯈꯨꯍꯥꯎ ꯑꯃ, ꯈꯨꯍꯥꯎ ꯑꯃ꯫ ꯈꯨꯍꯥꯎ ꯑꯃꯅꯤꯍꯦ꯫ ꯑꯩꯁ꯫ ꯑꯗꯨ ꯇꯧꯔ ꯇꯣꯛꯑꯁꯤ꯫ ꯒꯨꯂꯤꯗꯣ ꯃꯇꯝ ꯌꯥꯎꯁꯜꯂꯣ꯫ ꯑꯗꯨꯗ ꯉꯥꯏꯔꯕ? ꯂꯣꯏꯔꯦ, ꯂꯣꯏꯔꯦ꯫ ꯂꯣꯏꯔꯦ꯫ ꯃꯍꯤꯗꯨ ꯄꯤꯔꯛꯑꯣ꯫ ꯁꯤ ꯂꯣꯏꯔꯦ? ꯀꯔꯝ ꯀꯥꯟ ꯄꯤꯖꯔꯤꯕ ꯅꯣꯏꯁꯦ? ꯃꯔꯛꯇ꯫ ꯑꯩ ꯑꯃ ꯂꯧꯒꯦ꯫ ꯂꯐꯣꯏ ꯆꯥꯗ꯭ꯔꯤꯀꯥꯟꯗ꯫ ꯂꯣꯏꯔꯦ꯫ ꯁꯤꯅ ꯕꯦꯁ ꯇꯥꯔꯦ, ꯁꯨꯃꯥꯏꯅ ꯃꯔꯛꯇ ꯁꯨꯃꯥꯏꯅ ꯆꯐꯨ ꯃꯔꯤ ꯃꯉꯥ ꯆꯥꯔ ꯆꯥꯕꯁꯦ꯫ ꯅꯪ ꯆꯥꯛ ꯆꯥꯔꯕꯣ? ꯆꯥꯗꯣꯏꯕ, ꯏꯃꯥ ꯑꯩꯗꯤ ꯒꯨꯂꯤꯗꯣ ꯂꯣꯏꯔ ꯆꯥꯗꯣꯏꯕ꯫ ꯆꯥꯊꯣꯛꯎꯔꯣ, ꯑꯩꯗꯤ ꯂꯣꯏꯔꯦ, ꯇꯨꯝꯃꯣꯏ꯫ ꯒꯨꯂꯤꯗꯣ꯫ ꯀꯔꯤ? ꯑꯃ ꯍꯥꯟꯅ ꯄꯤꯖꯕ ꯒꯨꯂꯤꯗꯣ ꯑꯗꯨꯝ ꯄꯤꯍꯧ ꯐꯒꯗꯧ ꯃꯥꯜꯂꯦ꯫ ꯑꯃ ꯁ꯭ꯂꯤꯄꯤꯡꯗꯨꯔꯥ? ꯄꯤꯅꯨ, ꯄꯤꯅꯨ꯫ ꯌꯥꯅꯤ, ꯀꯩꯁꯨ ꯇꯧꯔꯣꯏ ꯍꯥꯏꯔꯤ꯫ ꯅꯠꯇꯦ, ꯍꯌꯦꯡ ꯑꯃꯨꯛ ꯇꯧꯔꯣꯏ, ꯁꯦꯔꯥꯟ ꯀꯩ ꯇꯧꯔꯒꯦ? ꯒꯨꯂꯤ ꯆꯥꯎ ꯍꯥꯏꯔꯣ? ꯁꯤ ꯃꯍꯤꯁꯦ ꯍꯥꯎꯕꯅꯦ꯫ ꯑꯕꯣꯛ ꯑꯗꯨꯝ ꯊꯛꯄꯅꯦ ꯁꯤ ꯃꯍꯤꯁꯦ꯫ ꯒꯨꯂꯤꯒ ꯆꯥꯃꯟꯗꯅ ꯏꯕꯨꯡꯉꯣ ꯁꯤꯗꯧꯔ ꯄꯣꯠꯅꯤꯗ ꯍꯤꯗꯥꯛ ꯆꯥꯕꯗ꯫ ꯅꯥꯗꯅꯕꯅꯦ ꯒꯨꯂꯤꯁꯦ꯫ ꯑꯕꯣꯛ ꯒꯨꯂꯤꯁꯦ, ꯑꯕꯣꯛꯇꯤ ꯍꯧꯖꯤꯛ ꯆꯠꯄ ꯉꯝꯗꯦꯗꯅ꯫ ꯑꯗꯨꯒꯤ ꯍꯛꯆꯥꯡ ꯃꯌꯥꯝꯗꯣ, ꯑꯗꯨꯒꯤ ꯑꯋꯥꯠꯄ ꯃꯌꯥꯝꯗꯨꯅꯦ ꯒꯨꯂꯤꯁꯤꯅ ꯃꯦꯟꯁꯤꯟꯗꯣꯏꯕ꯫ ꯍꯣꯏ꯫ ꯍꯥꯏꯗꯤ ꯆꯠꯄ ꯉꯝꯗꯕꯅꯤꯅ ꯅꯨꯡꯁꯥ ꯊꯣꯛꯇꯕ ꯈꯣꯠꯇꯕ ꯃꯌꯥꯝꯗꯣ, ꯑꯗꯨꯒꯤ ꯑꯋꯥꯠ ꯑꯋꯥꯠꯄ ꯀꯩꯅꯣ ꯃꯌꯥꯝꯗꯣ꯫ ꯆꯠꯄꯕꯨꯗꯤ ꯈꯔ ꯈꯔ ꯉꯝꯃꯤꯗ꯫ ꯇꯨꯏꯁꯟ ꯈꯣꯠꯆꯟꯒꯅꯤ ꯀꯥꯐꯩ ꯀꯥꯐꯩ ꯆꯠꯂꯦ꯫ ꯄꯥꯛꯅ ꯆꯠꯇꯦꯗ, ꯍꯥꯟꯅꯒꯤ ꯇꯥꯏꯞꯇ ꯊꯕꯛ ꯅꯣꯝꯗ꯭ꯔꯦꯗꯅ꯫ ꯑꯗꯨꯒꯤ ꯍꯤꯗꯥꯛ ꯆꯥꯏꯁꯤꯅꯅꯦ, ꯍꯛꯆꯥꯡꯗꯣ ꯀꯜꯂ ꯂꯩꯅꯕꯅꯦꯕ꯫ ꯅꯥꯕꯩ ꯅꯠꯇꯦꯕ꯫ ꯁꯤ ꯌꯦꯡꯉꯨ, ꯆꯈꯥꯎ ꯀꯩꯅꯣ ꯁꯤꯗ, ꯀꯩꯅꯣꯒ ꯌꯦꯛꯏꯁꯤ ꯌꯦꯡꯉꯨ꯫ ꯀꯩꯅꯣ? ꯆꯈꯥꯎꯒꯤ ꯀꯩꯅꯣ꯫ ꯑꯗꯨ ꯆꯈꯥꯎ ꯆꯈꯥꯎꯒꯤ꯫ ꯅꯠꯇꯦ꯫ ꯑꯩ ꯆꯥꯅꯤꯡꯗꯦ ꯑꯗꯨꯗꯤ, ꯆꯈꯥꯎꯅꯤꯒ ꯍꯥꯏꯔꯗꯤ ꯇꯜꯂꯤ꯫ ꯅꯠꯇꯦ, ꯆꯈꯥꯎ ꯅꯠꯇꯦ, ꯁꯣꯏꯕꯅꯦ꯫ ꯄꯨꯛ ꯀꯩꯅꯣ ꯇꯧꯅꯕ꯫ ꯀꯃꯥꯏ ꯍꯥꯏꯗꯣꯏꯅꯣ? ꯊꯤ ꯐꯥꯏꯕ ꯁꯦꯡꯅꯕ꯫ ꯅꯠꯇꯦ, ꯇꯨꯝꯅꯕ ꯍꯥꯏꯕ꯫ ꯇꯨꯝꯅꯕ꯫ ꯍꯥꯁꯃꯣꯂꯥꯒꯨꯝꯕꯅꯦ꯫ ꯑꯣ꯫ ꯃꯍꯤꯗ ꯂꯩꯕꯁꯤꯅ꯫ Digestive enzyme. ꯃꯣꯏ꯫ ꯊꯝꯃꯒꯦ꯫ ꯀꯩꯅꯣ? ꯑꯣ, ꯑꯗꯨ ꯇꯣꯛ ꯆꯥꯔꯣ꯫ ꯄꯣꯛꯑꯦꯕ, ꯄꯨꯛ ꯄꯤꯛꯁꯜꯂꯦꯕ꯫ ꯆꯥꯃꯁꯁꯦ ꯐꯅꯌꯥꯝ ꯌꯥꯝꯃꯦ, ꯆꯥꯛꯁꯦ꯫ ꯁꯪꯒꯣꯝꯁꯦ ꯂꯣꯏ ꯁꯠ ꯇꯩꯊꯣꯛꯁꯦꯕ꯫ ꯇꯩꯊꯣꯛꯑꯣ ꯈꯨꯠꯇꯣ꯫ ꯆꯥꯅꯤꯡꯉꯕꯣ? ꯉꯥꯏꯍꯥꯛ ꯇꯨꯝꯈꯤꯅꯤꯀꯣ꯫ ꯇꯨꯝꯃꯗꯕꯅꯤ꯫ ꯐꯃꯨꯡ ꯆꯪꯉꯗꯕꯅꯤ꯫ ꯄꯨꯔꯛꯑꯣ, ꯄꯨꯔꯛꯑꯣ꯫ ꯇꯨꯝꯕꯁꯤꯗꯅꯦ ꯑꯩ ꯋꯥꯔꯤꯁꯦ꯫ ꯑꯣ꯫ ꯑꯩ ꯑꯁꯤ ꯒꯨꯂꯤ ꯍꯤꯗꯥꯛ ꯑꯃ ꯊꯛꯆꯜ ꯂꯣꯏꯔꯦ, ꯏꯃꯥ꯫ ꯁꯪꯒꯣꯝ ꯊꯛ ꯂꯣꯏꯔ ꯊꯛꯁꯤꯔ ꯂꯥꯁꯇ ꯁꯤꯅ? ꯁꯪꯒꯣꯝꯁꯦ ꯂꯣꯏꯗꯅ꯫ ꯑꯁꯤ ꯃꯣꯃꯣꯔꯣ? ꯃꯥꯅꯦ꯫ ꯅꯠꯇꯦꯗ꯫ ꯁꯨꯔꯖꯣꯏꯅꯦ, ꯁꯨꯔꯖꯣꯏ꯫ ꯀꯣꯛ ꯍꯥꯟꯅ ꯂꯪꯉ ꯊꯣꯛꯂꯛꯄ꯭ꯔꯥ? ꯁꯨꯔꯖꯣꯏ ꯈꯪꯗ꯭ꯔꯣ? ꯂꯪꯉꯒ ꯂꯥꯛꯄ꯭ꯔꯥ? ꯈꯪꯉꯦ꯫ ꯊꯥꯎ ꯇꯩꯁꯜꯂꯦ ꯂꯪꯉꯒꯁꯦ꯫ ꯆꯞ ꯃꯥꯟꯅꯗ꯭ꯔꯣ ꯃꯣꯃꯣ ꯍꯥꯏꯔꯁꯨ? ꯃꯥꯟꯅꯗꯦ, ꯀꯃꯥꯏ ꯃꯥꯟꯅꯗꯣꯏꯅꯣ? ꯃꯣꯃꯣ ꯍꯥꯏꯕꯅ ꯁꯝꯃꯤ꯫ ꯃꯣꯃꯣ, ꯁꯨꯔꯨ, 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 ꯁꯨꯔꯨ ꯍꯥꯏꯗꯣꯏ ꯁꯔꯨꯛ, ꯃꯣꯃꯣ꯫ ꯍꯥꯎ꯫ ꯍꯥꯎ꯫ ꯁꯨꯔꯖꯣꯏ ꯀꯧꯔꯧꯅꯦ꯫ ꯂꯥꯛꯑꯣ, ꯇꯨꯝꯃꯁꯦ꯫ ꯑꯩꯕꯨ ꯁꯨꯔꯖꯣꯏ ꯀꯧꯕ꯭ꯔꯣ? ꯀꯧꯏ꯫ ꯀꯧꯋꯦ꯫ ꯑꯕꯣꯛꯅ ꯊꯣꯟꯕꯤꯔꯣ? ꯄꯨꯄꯨꯅ ꯊꯣꯜꯂꯤꯔꯣ ꯁꯨꯔꯖꯣꯏꯁꯦ? ꯁꯨꯔꯖꯣꯏ, ꯁꯨꯔꯖꯤ꯫ ꯁꯨꯔꯖꯣꯏ, ꯁꯨꯔꯖꯤ꯫ ꯑꯗꯒꯤ ꯑꯃꯅ ꯀꯩ ꯀꯩꯅꯣ ꯌꯥꯝ ꯃꯦꯃꯦ, ꯌꯥꯝꯕꯅꯦ꯫ ꯃꯣꯃꯣ꯫ ꯗ꯭ꯔꯣ, ꯗ꯭ꯔꯣ, ꯗ꯭ꯔꯣ ꯂꯣꯏ ꯍꯥꯞꯄꯤꯁꯤ ꯀꯩꯅꯣ? ꯈꯪꯗꯦ꯫ ꯃꯣꯏꯗꯤ ꯌꯥꯎꯗ꯭ꯔꯦ꯫ ꯌꯥꯎꯔꯤꯅꯦ, ꯑꯁꯦꯡꯕ ꯍꯥꯏꯔꯛꯎꯔꯣ? ꯑꯁꯦꯡꯕ ꯍꯥꯏꯔꯛꯑꯒꯦꯁꯦ꯫ ꯑꯗꯨ ꯇꯥꯗꯤ ꯇꯥꯔꯦꯕ, ꯑꯗꯨ ꯅꯣꯏ ꯂꯧꯊꯣꯛꯈꯤ ꯍꯥꯏꯕꯅꯦꯕ꯫ ꯃꯨꯅꯤꯟꯗ꯭ꯔꯣ, ꯈꯣꯒꯦꯟꯗ꯭ꯔꯣ, ꯃꯨꯅꯤꯟꯗ꯭ꯔꯣ, ꯒꯨꯅꯤꯟꯗ꯭ꯔꯣ, ꯈꯣꯒꯦꯟꯗ꯭ꯔꯣ, ꯅꯣꯔꯦꯟꯗ꯭ꯔꯣ, ꯎꯃꯦꯟꯗ꯭ꯔꯣꯅꯦꯕ ꯑꯩꯁꯦ꯫ ꯎꯃꯦꯟꯗ꯭ꯔꯣ꯫ ꯃꯦꯃꯦꯅ ꯀꯩ? ꯎꯃꯦꯟꯗ꯭ꯔꯣ꯫ ꯎꯃꯦꯁꯣꯔꯤ꯫ ꯑꯣ꯫ ꯁꯣꯔꯤ ꯇꯞꯄ ꯑꯇꯩ ꯅꯨꯄꯤꯒꯤ꯫ ꯑꯗꯨ ꯑꯗꯨꯗꯩ ꯌꯥꯎꯗꯕꯅꯤꯗ꯫ ꯂꯣꯏꯅ, ꯂꯣꯏ ꯑꯣꯟꯊꯣꯛꯈ꯭ꯔꯤꯅꯦꯕ ꯑꯃꯨꯛ꯫ ꯅꯨꯄꯤꯕꯨꯗꯤ ꯗ꯭ꯔꯣ, ꯗ꯭ꯔꯣ, ꯅꯨꯄꯤꯅ ꯁꯣꯔꯤ, ꯁꯣꯔꯤ, ꯁꯣꯔꯤ ꯉꯥꯛꯇꯅꯦ꯫ ꯄꯥꯇꯦꯁꯣꯔꯤ, ꯃꯣꯇꯦꯁꯣꯔꯤ, ꯙꯅꯦꯁꯣꯔꯤ, ꯎꯃꯦꯁꯣꯔꯤ꯫ ꯎꯃꯦꯗꯤ ꯀꯅꯥꯗ ꯂꯩ? ꯎꯃꯦꯁꯣꯔꯤ ꯀꯧꯕ ꯌꯥꯎꯕ꯭ꯔꯣ ꯑꯩꯈꯣꯏꯗ? ꯌꯥꯎꯋꯦ, ꯌꯥꯎꯋꯦ, ꯌꯥꯎꯋꯦ꯫ ꯀꯅꯥꯗ? ꯑꯁ, ꯑꯩꯈꯣꯏ ꯃꯇꯝꯗ ꯊꯣꯛꯂꯝꯃꯅꯤ ꯁꯨꯝ ꯆꯥꯔꯦ꯫ ꯏꯗꯤ ꯀꯥꯔꯦ꯫ ꯑꯩꯈꯣꯏ ꯃꯇꯝꯗꯗꯤ ꯃꯤꯡꯁꯦ ꯂꯣꯏ ꯁꯦꯔꯥꯟ ꯇꯨꯔꯥꯟ ꯆꯠꯈ꯭ꯔꯦꯕ꯫ ꯁꯦ, ꯑꯗꯨꯗꯩ ꯑꯩꯁꯨ ꯑꯃꯨꯛ ꯁꯨꯖꯣꯏ ꯀꯨꯃꯥꯔꯗꯒꯤ ꯑꯃꯨꯛ, ꯁꯨꯖꯣꯏ ꯀꯨꯃꯥꯔꯗ 1977, ꯁꯨꯖꯣꯏ ꯁꯤꯡꯗꯒꯤ 1986, ꯈꯪꯉꯕ? ꯑꯩꯒ ꯂꯩꯃꯤꯟꯅꯕ ꯑꯣꯐꯤꯁꯥꯔꯗꯨꯅꯅꯦ, ꯑꯩꯅ "ꯇꯥ ꯁꯨꯖꯣꯏꯁꯤ ꯀꯧꯏ, ꯀꯃꯥꯏꯅ ꯇꯧꯕꯅꯣ ꯆꯍꯤꯁꯤꯕꯨ?" ꯑꯩ ꯉꯔꯥꯡ ꯌꯦꯡꯕꯗ 86 ꯑꯣꯏꯔꯝꯃꯦ꯫ ꯃꯦꯗꯥꯝ, ꯑꯩ ꯑꯗꯨꯅꯦ, ꯑꯗꯨꯅꯦ꯫ "ꯑꯁ, ꯌꯥꯝ ꯍꯩꯅ ꯍꯨꯔꯥꯜꯂꯦ, ꯀꯃꯥꯏꯅ ꯍꯨꯔꯥꯜꯂꯤꯅꯣ?" ꯑꯩ ꯍꯨꯔꯥꯟꯕ ꯐꯝꯗ ꯂꯩꯕꯗꯨꯁꯨ꯫ ꯅꯨꯡꯉꯥꯏꯇꯦꯗ, ꯀꯃꯥꯏꯅ ꯇꯧꯗꯣꯏꯅꯣ? ꯍꯣꯏ, ꯍꯣꯏ꯫ ꯀꯩꯅꯣ, ꯀꯃꯥꯏꯅ ꯇꯧꯗꯣꯏꯅꯣ? ꯃꯤ ꯍꯤꯗꯥꯛꯇ ꯊꯛꯑꯝꯗꯥꯏꯁꯤꯗ ꯊꯛ ꯇꯩꯊꯣꯛ ꯂꯣꯏꯔꯦ, ꯏꯁꯤꯡ ꯈꯤꯇꯪ ꯆꯣꯠꯍꯜꯂꯒ꯫ ꯍꯣꯏ, ꯍꯣꯏ, ꯍꯣꯏ꯫ ꯍꯣꯏ, ꯌꯥꯔꯦ, ꯌꯥꯔꯦ꯫ ꯆꯥꯗꯣꯏꯅꯤ, ꯆꯥꯗꯣꯏꯅꯤ, ꯏꯃꯥ꯫ ꯊꯥꯡꯖꯟꯗꯣꯏꯅꯤ ꯑꯩꯈꯣꯏꯅ꯫ ꯏꯃꯥ, ꯏꯃꯥ꯫ ꯁꯤ ꯑꯝꯇ ꯉꯥꯏꯗꯣ꯫ ꯀꯧꯒꯦꯗ! ꯀꯧꯒꯦꯗ! ꯃꯥ ꯃꯊꯣꯡ ꯃꯔꯝ ꯈꯪꯗꯈꯩ ꯅꯠꯇ꯭ꯔꯥ? ꯑꯃ ꯋꯥꯠꯂꯤꯀꯣ, ꯁꯤ ꯂꯣꯏꯔꯦ ꯇꯧ꯫ ꯀꯩꯅꯣ ꯑꯗꯨꯅ? ꯁꯤ ꯌꯥꯎꯔꯤꯕꯣ? ꯁꯤ ꯂꯣꯏꯔꯦ꯫ ꯂꯣꯏꯔꯦ ꯁꯦ꯫ ꯃꯣꯃꯣ, ꯑꯩ ꯇꯨꯝꯃꯒꯦ ꯂꯥꯛꯑꯣ꯫ ꯊꯥꯡꯖꯟꯗꯣꯏꯅꯦ, ꯊꯥꯡꯖꯟꯗꯣꯏꯅꯦ꯫ ꯍꯣꯏ, ꯊꯥꯡꯖꯟꯕꯤꯌꯣ ꯍꯥꯏꯕ꯫ ꯏꯃꯥ, ꯁꯤꯒ ꯇꯧꯔꯕꯣ, ꯁꯤꯒ ꯇꯧꯔꯕꯣ? ꯐꯨꯁꯤꯔꯥ? ꯍꯩꯔꯣꯛ ꯍꯩꯔ ꯊꯝꯃꯣ꯫ ꯇꯧꯗꯦ꯫ ꯀꯃꯥꯏꯅ ꯇꯧꯗꯣꯏꯕ? ꯑꯗꯨꯗꯤ ꯍꯣꯔꯦꯟ ꯏꯪꯊ ꯇꯧꯔꯗꯤ ꯀꯃꯥꯏꯅ ꯇꯧꯗꯣꯏꯕ? ꯑꯩ ꯊꯤ ꯀꯩꯁꯨ ꯐꯥꯏꯗꯦꯅ꯫ ꯑꯁ, ꯃꯤ ꯃꯥꯡ ꯄꯟꯊꯣꯔꯛꯑꯦꯗꯣ꯫ ꯍꯣꯔꯦꯟ ꯐꯥꯏꯅꯤꯡꯉꯗꯤ ꯀꯃꯥꯏꯅ ꯇꯧꯗꯣꯏꯅꯣ? ꯌꯥꯝ ꯍꯩꯔꯦ꯫ ꯐꯥꯏꯔ ꯂꯣꯏꯔꯦ ꯀꯩꯗꯧꯔꯒꯦ? ꯐꯃꯨꯡꯗ ꯍꯦꯛ ꯐꯥꯏꯖꯤꯜꯂ ꯂꯣꯏꯔꯦ꯫ ꯑꯕꯣꯛ ꯊꯛꯆꯔꯒ ꯏꯜꯂꯣ ꯍꯥꯏꯔꯣ? ꯑꯕꯣꯛ ꯊꯛꯆꯔꯒ ꯏꯜꯂꯣ ꯍꯥꯏꯔꯣ? ꯏꯜꯂꯣ꯫ ꯒꯨ ꯊꯛꯑꯣ, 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 ꯊꯛꯑꯣ꯫ ꯃꯥ ꯄꯥꯏꯍꯜꯂꯣ꯫ ꯒꯨ ꯊꯛꯑꯣ, 1, 2, 3, 1, 2, 3, 10 ꯂꯣꯏꯔꯦ꯫ ꯋꯦ, ꯍꯥꯎꯋꯦ꯫ ꯋꯦ, ꯋꯦ꯫ ꯕꯨꯕꯨ ꯇꯧꯗꯣꯏꯅꯤꯀꯣ꯫ ꯕꯨꯕꯨ ꯇꯧꯗꯣꯏꯅꯤ꯫ ꯕꯨꯕꯨ ꯇꯧꯗꯣꯏꯅꯤ꯫ ꯏꯁꯤꯡ, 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 ꯏꯁꯤꯡ꯫ ꯈꯥꯕꯩ ꯋꯥꯅꯤ꯫ ꯏꯁꯤꯡ ꯈꯤꯇꯪ, ꯏꯁꯤꯡ ꯈꯤꯇꯪ꯫ ꯏꯃꯥ ꯏꯕꯦꯝꯃ꯫ ꯕꯨꯕꯨ ꯇꯧꯁꯤꯁꯦ, ꯕꯨꯕꯨ ꯇꯧꯁꯤ ꯑꯗꯨ꯫ ꯅꯪ ꯆꯥꯛꯇꯣ ꯈꯤꯇꯪ ꯆꯥꯕ ꯌꯥꯕ ꯉꯝꯕ꯭ꯔꯥ ꯌꯦꯡꯉꯣ, ꯕꯨꯕꯨ꯫ ꯌꯥꯔꯦ, ꯆꯠꯈ꯭ꯔꯁꯤ꯫ ꯑꯩ ꯑꯣꯒꯗꯧꯔꯦ꯫ ꯌꯥꯗꯤ ꯌꯥꯔꯔꯣꯏ꯫ ꯑꯣꯔꯦ꯫ ꯑꯩ ꯑꯣꯔꯦ꯫ ꯑꯣꯔꯦ, ꯑꯣꯔꯦ꯫ ꯕꯨꯕꯨ ꯇꯧꯒꯦꯔꯥ? ꯕꯨꯕꯨ ꯇꯧꯊꯣꯛꯁꯦ꯫ ꯉꯥꯛꯇꯪ ꯇꯧ, ꯉꯥꯛꯇꯪ ꯃꯤꯅꯤꯠ 10ꯃꯨꯛ ꯇꯧ꯫ ꯍꯣꯏ, ꯕꯨꯕꯨ ꯇꯧꯊꯣꯛꯍꯟꯁꯦ꯫ 5 ꯇꯥꯔꯦ꯫ ꯀꯩꯒꯤ ꯕꯨꯕꯨ ꯇꯧꯗꯣꯏꯅꯣ? ꯆꯤꯟꯗꯣ ꯆꯥꯈꯤ ꯃꯌꯥꯝꯗꯣ ꯌꯥꯗꯣ ꯑꯃꯨꯛ ꯆꯤꯛꯂꯛꯀꯅꯤꯕ꯫ ꯁꯤꯗ ꯄꯣꯝꯕꯗꯣ ꯅꯍꯥꯟ꯫ ꯇꯤꯟ ꯆꯥꯗꯅꯕ꯫ ꯇꯤꯟ ꯆꯥꯗꯅꯕ꯫ ꯑꯁ, ꯀꯣꯀꯣꯏꯅ ꯇꯧ ꯍꯥꯏꯅꯤ ꯃꯤ ꯏꯃꯥ ꯅꯪꯕꯣ꯫ ꯀꯧꯔꯛꯑꯣ ꯍꯥꯏꯕ ꯑꯩꯅ꯫ ꯀꯣꯀꯣꯏ ꯀꯧꯋꯣ, ꯀꯣꯀꯣꯏ ꯀꯧꯋꯣ꯫ ꯁꯤ ꯂꯧꯊꯣꯛꯄꯤꯈ꯭ꯔꯁꯤ, ꯋꯥꯏ ꯑꯃ ꯁꯤꯜꯂꯦ꯫ ꯂꯧꯊꯣꯛꯑꯣ꯫ ꯀꯣꯀꯣꯏꯅꯅꯦ ꯍꯥꯏꯔꯝꯕꯅꯦꯕ ꯅꯍꯥꯟꯗꯣ꯫ ꯀꯩ ꯍꯥꯏꯕ? ꯇꯨꯝꯃꯝꯗꯥꯏ ꯈꯣꯠꯂꯝꯗꯥꯏ ꯃꯆꯤꯟ ꯕꯨꯕꯨ ꯇꯧꯊꯣꯛꯍꯜꯂꯣ ꯈꯣꯠꯍꯜꯂꯣ ꯍꯥꯏꯔꯝꯕꯅꯦꯕ꯫ ꯐꯣꯟ ꯇꯧꯁꯤꯔꯣ, ꯚꯤꯗꯤꯑꯣ ꯀꯣꯂꯤꯡ ꯇꯧꯁꯤꯔꯣ? ꯀꯣꯀꯣ ꯅꯪ ꯀꯩꯝꯇ ꯇꯩꯗ꯭ꯔꯗꯣ? ꯑꯩꯈꯣꯏꯗꯤ ꯑꯁꯤꯗ ꯂꯩꯔꯒ꯫ ꯀꯩꯅꯣ ꯄꯛꯄ ꯑꯃꯨꯛ ꯌꯥꯎꯗꯦ, ꯆꯥꯕ꯫ ꯌꯥꯝꯕꯨꯡ ꯍꯣꯏ ꯂꯩꯔꯝꯒꯅꯤ ꯃꯥ꯫ ꯉꯥꯛꯇꯪ ꯂꯩꯔꯒ ꯑꯗꯨꯝ꯫ ꯊꯤ ꯅꯨꯡꯉꯥꯏꯇꯧ ꯄꯣꯠꯇꯦꯗ ꯑꯩꯈꯣꯏꯗꯤ꯫ ꯁꯠ ꯁꯠ ꯌꯥꯔꯦꯗꯅ, ꯊꯥꯎ ꯈꯤꯇꯪ ꯅꯥꯜꯂꯦꯗꯅ, ꯂꯣꯏꯔꯦ꯫ ꯑꯗꯩ ꯌꯥꯝ ꯁꯝꯃꯦꯕ ꯑꯩꯈꯣꯏ꯫ ꯃꯤꯅꯁꯨ ꯎꯁꯤꯠꯄꯤꯕ, ꯑꯩꯈꯣꯏꯅꯁꯨ ꯄꯥꯝꯖꯗꯕ ꯊꯕꯛ ꯇꯧꯕ ꯅꯠꯇꯦ ꯑꯩ꯫ ꯏꯔꯥꯡ ꯈꯥꯏ ꯂꯩꯒꯦꯗꯅ ꯑꯃꯨꯛ ꯍꯦꯟꯅ ꯅꯨꯡꯉꯥꯏ꯫ ꯂꯥꯏꯒꯤ ꯖꯒꯥꯗꯣ ꯑꯗꯨꯅ ꯁꯤꯗ ꯂꯩꯔꯦꯗꯅ, ꯁꯤꯒꯨꯝꯕ ꯑꯃꯗ ꯑꯃꯨꯛ ꯑꯩꯈꯣꯏ ꯐꯝꯅꯕ ꯂꯩꯌꯦꯕ꯫ ꯑꯗꯨꯒ ꯌꯥꯝ ꯐꯖꯅ ꯁꯦꯝꯕꯖꯥꯠꯅꯤ ꯏꯔꯥꯡ ꯈꯥꯏꯗ꯫ ꯍꯧꯖꯤꯛ ꯐꯦꯁꯟ ꯇꯧꯔꯁꯨ ꯀꯩꯝ ꯀꯥꯟꯅꯔꯣꯏ꯫ ꯍꯌꯦꯡ ꯃꯄꯥꯟ ꯊꯣꯛꯂꯛꯑꯀꯥꯟꯗ ꯃꯤꯒ ꯊꯦꯡꯅꯔꯀꯥꯟꯗ ꯊꯕꯛ ꯆꯠꯊꯣꯛꯄ, ꯁꯤ ꯂꯧꯊꯣꯛ ꯌꯥꯅꯤꯅ꯫ ꯁꯦꯠꯂꯣ, ꯁꯦꯠꯂꯣ, ꯀꯔꯤꯅꯣ? ꯁꯤ ꯀꯩꯅꯣ ꯋꯥꯏꯞꯇ ꯇꯧꯁꯦ꯫ ꯃꯥ ꯒꯣ ꯂꯥꯎꯔꯦ, ꯏꯁꯤꯡ ꯊꯛꯄꯗꯣ꯫ ꯃꯍꯤ ꯊꯛꯄꯗꯣ꯫ ꯏꯁꯤꯡ ꯊꯛꯀꯦꯔꯥ? ꯁꯤ ꯆꯞꯄ꯭ꯔꯤ ꯃꯥꯜꯂꯅꯤ, ꯆꯞꯄ꯭ꯔꯤ ꯑꯣꯏꯔ꯫ ꯆꯠꯂꯒꯦꯔꯥ? ꯆꯠꯂꯣꯏ꯫ ꯁꯤ ꯀꯅꯥꯅꯣ? ꯗꯤꯅꯦꯔ ꯄꯄꯥꯔꯥ? ꯀꯩꯅꯣ? ꯄ꯭ꯔꯦꯝꯖꯤꯠ꯫ ꯄ꯭ꯔꯦꯝꯖꯤꯠ ꯀꯧꯕꯁꯤꯅ꯫ ꯃꯥꯃ ꯃꯆꯥꯗꯣ꯫ ꯑꯣ, ꯑꯃꯅ ꯀꯔꯤ ꯍꯥꯏꯕ? ꯑꯗꯨ ꯉꯥꯛꯇꯔꯥ? ꯄ꯭ꯔꯦꯝꯖꯤꯠꯅꯦ, ꯇꯣꯅꯥꯎꯅꯦ, ꯑꯕꯨꯅꯦ꯫ ꯇꯣꯅꯥꯎꯒ ꯑꯕꯨꯒꯁꯨ ꯃꯣꯏ ꯃꯆꯥ? ꯅꯠꯇꯦꯍꯦ, ꯑꯁꯤꯅ ꯄ꯭ꯔꯦꯝꯖꯤꯠꯅꯦ, ꯃꯥꯃꯒꯤ ꯃꯆꯥ, ꯃꯊꯟꯇ꯫ ꯃꯩ ꯃꯨꯠꯈ꯭ꯔꯦ, ꯃꯩ ꯃꯨꯠꯈ꯭ꯔꯦ꯫ ꯃꯨꯠꯂꯁꯨ ꯀꯩꯗꯧꯔꯒꯦ, ꯍꯨꯃꯥꯡ ꯁꯧꯋꯦ꯫ ꯉꯥꯛꯇ ꯇꯨꯝꯒꯦ ꯇꯧꯕꯁꯤ ꯌꯥꯅꯤꯀꯣ? ꯌꯥꯅꯤ, ꯇꯨꯝꯃꯗꯕꯅꯤ꯫ ꯊꯥꯡꯖꯜꯂꯗꯕꯅꯦꯕ꯫ ꯊꯥꯡꯖꯟꯕꯤꯔꯗꯕꯅꯦꯕ꯫ ꯑꯩꯕꯣ? ꯃꯤꯅꯤꯠ 5ꯃꯨꯛꯇꯪ ꯂꯩꯔꯦꯗꯅ ꯑꯗꯨ ꯊꯥꯡꯖꯟꯕꯤꯔꯒꯦ꯫ ꯇꯨ, ꯑꯁꯤꯅ ꯀꯅꯥꯅꯣ? ꯄ꯭ꯔꯦꯝꯖꯤꯠ, ꯄ꯭ꯔꯦꯝꯖꯤꯠ꯫ ꯄ꯭ꯔꯦꯝꯖꯤꯠ ꯀꯧꯕ꯭ꯔꯥ ꯁꯦ? ꯃꯌꯨꯝ ꯆꯠꯇ꯭ꯔꯕ ꯃꯥꯗꯤ? ꯑꯕꯣꯛ ꯂꯣꯏꯔ ꯆꯠꯇꯣꯏꯅꯦ꯫ ꯍꯥ? ꯑꯕꯣꯛꯀꯤ ꯂꯣꯏꯔꯝꯃꯦꯗꯅ, ꯑꯗꯨꯒ ꯆꯠꯇꯣꯏꯅꯦ꯫ ꯅꯪ ꯌꯨꯝꯗꯒ ꯁꯨꯡꯆꯠ ꯆꯠꯇ꯭ꯔꯕ ꯏꯕꯨꯡꯉꯣ? ꯌꯨꯝꯗꯩ ꯂꯥꯛꯏꯅꯦ꯫ ꯅꯪꯁꯦ? ꯆꯥꯛꯆꯥ ꯇꯣꯛꯑꯒ꯫ ꯅꯣꯏ ꯏꯃꯨꯡꯗꯤ ꯀꯝꯗꯧꯔꯤ? ꯅꯨꯡꯉꯥꯏꯔꯤ꯫ ꯅꯨꯡꯉꯥꯏꯔꯝꯒꯅꯤ ꯑꯗꯨꯝ꯫ ꯑꯩꯅ ꯁꯤ ꯎꯄꯨ ꯍꯥꯡꯗꯣꯛꯄꯗ ꯗ꯭ꯔꯦꯁ ꯌꯥꯝ ꯂꯩ ꯂꯩꯔꯝꯃꯦ, ꯑꯩꯅ ꯁꯤ ꯋꯥꯐꯝꯁꯦ꯫ ꯅꯪ ꯅꯍꯥꯟꯃꯨꯛ ꯀꯥꯡꯊꯣꯟ ꯊꯨꯒꯥꯏꯔꯒꯦ ꯍꯥꯏꯗꯨ ꯇꯧꯗ꯭ꯔꯕꯣ? ꯇꯧꯗ꯭ꯔꯦ, ꯇꯧꯗ꯭ꯔꯦ꯫ ꯍꯣꯏꯅꯦ, ꯇꯧꯔꯣꯏꯕ ꯀꯩꯁꯨ꯫ ꯅꯪꯅ ꯄꯪꯇꯧ ꯇꯧꯕꯩ ꯋꯥ꯫ ꯅꯪꯅ ꯈꯔ ꯄꯪꯖꯕ, ꯅꯠꯇ꯭ꯔꯥ? ꯁꯤꯡꯉꯣ, ꯁꯤꯡꯉꯗꯤ ꯐꯕꯅꯦ ꯑꯗꯨ ꯂꯣꯏꯅꯃꯛ꯫ ꯊꯥꯏꯅꯩꯅꯤꯗ꯫ ꯍꯥ? ꯁꯤꯗ ꯂꯩꯔꯝꯃꯦ꯫ ꯉꯔꯥꯡ ꯅꯍꯥꯟꯒꯤ꯫ ꯀꯅꯥꯏ ꯈꯣꯡꯒ꯭ꯔꯥꯎꯅꯣ ꯁꯤꯅ? ꯇꯣꯟꯇꯣꯝꯕꯔꯣ? ꯑꯁꯦ, ꯑꯩꯅꯅꯦ, ꯐꯤ ꯑꯝꯇ ꯁꯦꯠꯀꯦ ꯈꯟꯕ꯫ ꯁꯤ ꯀꯩꯁꯨ ꯌꯥꯝ ꯐꯖꯗꯦ ꯑꯗꯣ, ꯂꯧꯔꯤꯁꯦ꯫ ꯈꯪꯗꯦ, ꯄꯪꯁꯦ ꯂꯣꯏꯔꯦ꯫ ꯆꯞꯁꯟꯕꯤꯁꯦ ꯐꯖꯗꯦ꯫ ꯆꯞꯁꯟꯕ ꯃꯥꯜꯂꯦ꯫ ꯁꯤ ꯀꯩꯅꯣ ꯇꯧꯕ꯭ꯔꯥ ꯌꯦꯡꯉꯨꯅꯦ꯫ ꯅꯠꯇꯦ, ꯁꯤ ꯆꯞꯄ꯭ꯔꯥ ꯌꯦꯡꯉꯣ꯫ ꯆꯞꯄꯣꯏ꯫ ꯑꯕꯨꯡꯉꯣ, ꯈꯣꯡꯒ꯭ꯔꯥꯎ ꯁꯦꯝꯃꯤꯔꯣ? ꯀꯩꯗꯧꯔꯦ? ꯃꯩ ꯃꯨꯠꯈ꯭ꯔꯦꯀꯣ? ꯃꯨꯠꯈ꯭ꯔꯦ, ꯃꯨꯠꯈ꯭ꯔꯦ꯫ ꯅꯪ ꯍꯦꯛ ꯊꯣꯛꯈꯤꯕꯩꯅꯦ ꯃꯨꯠꯈ꯭ꯔꯤꯗꯣ꯫ ꯊꯣꯛꯄꯗꯨꯗ ꯑꯩ ꯀꯩꯅꯣ ꯉꯥꯏꯍꯥꯛ ꯉꯥꯎꯔꯦ, ꯀꯩꯅꯣ ꯃꯅꯨꯡꯗꯨꯗ ꯃꯩ ꯂꯥꯎꯔꯤꯗꯨ ꯃꯄꯥꯟꯗ ꯃꯝ ꯂꯩꯔꯤꯁꯦ ꯀꯃꯥꯏꯅ ꯇꯧꯔꯤꯅꯣ? ꯁꯥ ꯂꯣꯏ ꯃꯝꯃꯦ ꯅꯪꯁꯦ꯫ ꯌꯦꯡꯉꯣꯏ, ꯅꯣꯏ ꯃꯌꯥꯝꯁꯦ ꯃꯃꯤꯡꯒ ꯂꯣꯏ ꯀꯥꯎꯔꯦꯗ꯫ ꯅꯪ ꯅꯃꯤꯡꯅ ꯀꯔꯤ? ꯑꯒꯨ ꯀꯧꯔꯣ꯫ ꯑꯒꯨꯔꯥ ꯅꯪꯅ? ꯑꯃꯗꯤ? ꯄ꯭ꯔꯦꯝꯖꯤꯠ ꯂꯩꯔꯦ, ꯏꯂꯤꯖꯨꯝ ꯂꯩꯔꯦ꯫ ꯏꯂꯤꯖꯨꯝꯒ? ꯑꯩꯈꯣꯏ ꯑꯍꯨꯝ ꯂꯩ, ꯑꯕꯣꯛꯀ ꯃꯔꯤ꯫ ꯕꯨꯕꯨ ꯇꯧꯈ꯭ꯔꯕ? ꯑꯩꯔꯣ? ꯕꯨꯕꯨ ꯇꯧꯍꯜꯂꯁꯤ, ꯏꯁꯤꯡ ꯏꯪꯈ꯭ꯔꯅꯤ꯫ ꯇꯧꯔꯦ꯫ ꯑꯩ ꯆꯥꯛ ꯆꯥꯔꯦ ꯈꯤꯇꯪ꯫ ꯍꯥ? ꯑꯩꯒꯤ ꯇꯧꯔꯕꯅꯦ꯫ ꯆꯥꯛꯇꯣ ꯆꯥꯔꯦꯕ꯫ ꯁꯤ ꯕꯨꯕꯨ ꯇꯧꯊꯣꯛꯁꯤ, ꯆꯤꯟꯗꯣ ꯆꯥꯛ ꯆꯥꯕꯒꯤ꯫ ꯍꯣꯏ꯫ ꯂꯣꯠꯁꯜꯂꯣ꯫ ꯍꯣꯏ, ꯆꯨꯝꯃꯦ꯫ ꯏꯁꯤꯡ ꯏꯪꯈ꯭ꯔꯅꯤ, ꯍꯣꯔꯦꯟ ꯅꯪ ꯈꯥꯏ ꯊꯣꯛꯇꯧ꯫ ꯍꯥꯏꯔꯛꯀꯅꯤ꯫ ꯕꯨꯕꯨ ꯇꯧꯊꯣꯛꯑꯁꯤ꯫ ꯑꯩ ꯈꯪꯗꯦ, ꯅꯪ ꯊꯣꯛꯇꯧ ꯍꯥꯏꯁꯤꯅꯤ꯫ ꯕꯨꯕꯨ ꯇꯧꯕ꯫ ꯕꯨꯕꯨ ꯇꯧ, ꯕꯨꯕꯨ ꯇꯧ, ꯏꯃꯥ ꯇꯧ, ꯂꯣꯏꯁꯜꯂꯁꯤ꯫ ꯆꯥꯛ ꯆꯥꯈ꯭ꯔꯕ ꯅꯠꯇ꯭ꯔꯣ? ꯏꯃꯥ ꯈꯔ ꯀꯟꯅ꯫ ꯈꯔ ꯀꯟꯅ꯫ ꯌꯥꯔꯕꯣ? ꯑꯃꯨꯛꯀ, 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 ꯑꯃꯨꯛꯀ ꯂꯣꯏꯔꯦ, ꯑꯃꯨꯛꯀ꯫ ꯍꯣꯏ, ꯑꯗꯨꯗꯤ ꯅꯪ ꯇꯧꯔꯣ꯫ ꯍꯟꯗꯛ ꯂꯣꯏꯔꯦ, ꯏꯃꯥ꯫ ꯁꯤꯅ ꯂꯥꯁ꯫ ꯂꯥꯡꯈ꯭ꯔꯦ, ꯀꯩꯅꯣꯅꯦ, ꯃꯁꯤ ꯀꯩꯅꯣꯅꯦ, ꯃꯣꯏ ꯃꯆꯥꯁꯤꯡ ꯌꯥꯝ ꯂꯥꯡꯉꯤꯅꯦ꯫ ꯀꯥꯃꯣꯁꯦ ꯑꯝꯇ ꯑꯩ ꯐꯥꯡꯗꯣꯛꯈ꯭ꯔꯒꯦꯕ꯫ ꯌꯥꯔꯕ? ꯃꯥ, ꯊꯛꯆꯜꯂꯣ, ꯌꯥꯔꯦ, ꯊꯛꯆꯜꯂꯣ, ꯌꯥꯔꯦ, ꯊꯛꯆꯜꯂꯣ꯫ ꯂꯣꯏꯔꯦ꯫ ꯃꯣꯃꯣ꯫ ꯍꯥꯎ꯫ ꯅꯪ ꯆꯥꯛ ꯆꯥꯔꯕꯣ? ꯆꯥꯗꯦ꯫ ꯆꯥꯔꯨꯔꯣ, ꯊꯣꯡꯗ꯭ꯔꯤꯕꯣ? ꯊꯣꯡꯗ꯭ꯔꯤꯅꯦ꯫ ꯆꯥꯔꯨꯔꯣ, ꯆꯥꯔꯨꯔꯣ꯫ ꯑꯩꯁꯨ ꯈꯔ ꯆꯥꯒꯦ ꯍꯥꯏꯒꯦ ꯇꯧꯕꯅꯤꯗ꯫ ꯍꯣꯏ, ꯍꯣꯏ꯫ ꯅꯣꯏ ꯑꯕꯤꯅ ꯊꯣꯡꯕ꯭ꯔꯣ? ꯊꯣꯡꯉꯦ ꯑꯕꯤꯅ꯫ ꯁꯪꯒꯣꯝꯅꯤꯅ ꯎꯏꯁꯜꯂꯨꯅꯤꯀꯣ ꯁꯦ꯫ ꯁꯪꯒꯣꯝꯁꯦ ꯂꯦꯝꯗ꯭ꯔꯕꯣ? ꯂꯦꯝꯗ꯭ꯔꯦ꯫ ꯃꯣꯏꯅ ꯊꯣꯡꯕ ꯆꯥꯛ ꯏꯟꯖꯥꯡꯁꯦ ꯆꯥꯕ ꯁꯨꯡꯍꯩ ꯍꯩꯅꯗꯦꯕ ꯑꯩ꯫ ꯑꯗꯨꯅ ꯑꯌꯥꯝꯕ ꯆꯥꯖꯗ꯭ꯔꯕꯅꯦ ꯑꯩꯗꯤ꯫ ꯑꯩꯅ ꯊꯣꯡꯕꯗꯤ ꯍꯥꯎꯕ꯭ꯔꯣ? ꯍꯥꯎꯋꯤꯗ ꯅꯪꯕꯨꯗꯤ꯫ ꯑꯣ꯫ ꯊꯣꯡꯕꯤꯗꯕꯩ ꯋꯥꯅꯤ꯫ ꯑꯩꯅ ꯊꯣꯡꯕꯤꯗꯕ? ꯍꯣꯏ, ꯍꯣꯏ꯫ ꯍꯌꯦꯡ ꯊꯣꯡꯒꯦ, ꯀꯩ ꯆꯥꯅꯤꯡꯉꯤ? ꯑꯩꯕꯣ? ꯈꯪꯗꯦ, ꯌꯦꯟ ꯊꯣꯡ ꯆꯥꯁꯤꯔꯥ? ꯆꯥꯊꯣꯛꯁꯤꯅꯦ, ꯏꯃꯥꯅ ꯆꯥꯒꯦꯗꯤ ꯍꯌꯦꯡ ꯌꯦꯟ ꯑꯝꯇ ꯍꯥꯠꯇꯣꯛꯀꯦ, ꯌꯦꯟ ꯀꯦꯖꯤ 6-7 ꯇꯥꯕ ꯂꯩ, ꯍꯥꯠꯇꯣꯛꯀꯦꯅꯦ, ꯏꯃꯥ ꯆꯥꯅꯤꯡꯉꯦ꯫ ꯇꯜꯂꯦ, ꯐꯥꯒꯤ ꯇꯧꯅꯤ꯫ ꯇꯜꯂꯦ, ꯆꯥꯊꯣꯛꯁꯤ꯫ ꯍꯥꯠꯂꯨ ꯂꯥꯎꯅꯨ꯫ ꯏꯃꯥꯗꯤ ꯊꯥꯏꯅ ꯏꯃꯥꯕꯣꯛ ꯀꯩꯅꯣꯅ ꯍꯥꯏꯔꯦ, ꯌꯦꯔꯨꯝ ꯇꯨꯃꯤꯟ ꯇꯨꯃꯤꯟ ꯆꯥꯏꯗꯥꯏꯅꯦ? ꯍꯣꯏ, ꯅꯣꯏ ꯏꯙꯧꯗꯣ ꯌꯥꯝ ꯂꯥꯏ ꯅꯤꯡꯉꯦꯕ꯫ ꯀꯩꯝꯇ ꯉꯥꯡ ꯁꯛꯄ, ꯆꯥꯕ ꯊꯛꯄ, ꯑꯗꯒꯤ ꯎꯔꯤꯛ ꯁꯤꯗꯕ ꯌꯥꯗꯦ, ꯆꯟꯗꯣꯟ ꯊꯤꯟꯕ ꯌꯥꯗꯦ꯫ ꯑꯗꯨꯝ ꯂꯥꯏ ꯅꯤꯡꯉꯤꯅꯦꯅ ꯑꯗꯨꯝ ꯂꯩꯈ꯭ꯔꯕꯖꯥꯠꯅꯤ ꯃꯥ꯫ ꯑꯗꯨꯗꯤ ꯑꯩꯈꯣꯏꯁꯨ ꯑꯗꯨ ꯊꯨꯒꯥꯏꯕꯤꯗꯕ꯫ ꯀꯨꯀꯤ ꯅꯨꯄꯤ ꯑꯃ ꯉꯁꯤ ꯀꯩꯅꯣ ꯇꯧꯋꯦ ꯍꯥꯏꯅꯦ꯫ ꯀꯩꯗꯧꯔꯤꯕ? ꯀꯨꯀꯤ ꯅꯠꯇꯦ, ꯀꯕꯨꯏ ꯅꯨꯄꯤꯅꯦ꯫ ꯀꯕꯨꯏ ꯅꯨꯄꯤꯅꯦꯕ, ꯀꯨꯀꯤꯗ ꯃꯌꯨꯝ ꯄꯥꯟ, ꯖꯤꯄꯦ ꯅꯝꯕꯔ ꯊꯤꯕꯗꯣ꯫ ꯀꯩꯗꯧꯕ ꯍꯥꯏꯅꯣ? ꯀꯨꯀꯤꯗ ꯃꯌꯨꯝ ꯄꯥꯜꯂꯤꯕ? ꯅꯠꯇꯦ꯫ ꯀꯨꯀꯤ ꯅꯨꯄꯤ ꯑꯃ ꯀꯩꯗꯧꯕ ꯍꯥꯏꯅꯣ? ꯃꯣꯏ ꯀꯩꯅꯣ ꯖꯒꯥꯗ ꯖꯤꯄꯦꯗ ꯅꯝꯕꯔ ꯊꯤꯕꯗ ꯃꯃꯤꯡ ꯆꯣꯡꯊꯣꯔꯛꯄꯖꯥꯠꯅꯤ꯫ ꯑꯣ꯫ ꯀꯕꯨꯏ ꯅꯨꯄꯤ ꯑꯣꯏꯕꯖꯥꯠꯅꯤꯗ, ꯀꯨꯀꯤꯗ ꯃꯌꯨꯝ ꯄꯥꯟꯕ ꯅꯨꯄꯥꯗꯣ ꯂꯩꯇ꯭ꯔ ꯀꯥꯏ꯫ ꯑꯣ꯫ ꯄꯤꯊꯣꯛꯈ꯭ꯔꯦ ꯁꯤ꯫ ꯁꯤꯔꯤꯔꯕ? ꯅꯠꯇꯦꯗ, ꯃꯣꯏ ꯊꯦꯡꯅꯕꯗꯩ꯫ ꯑꯩ ꯅꯦꯠ ꯄꯦꯛ ꯌꯥꯎꯗ꯭ꯔꯕꯅꯤ꯫ ꯑꯗꯣ ꯑꯗꯨꯝ ꯂꯩꯔꯦ ꯍꯧꯖꯤꯛ? ꯀꯨꯀꯤ ꯅꯨꯄꯤꯅꯦ꯫ ꯀꯃꯥꯏꯅ ꯂꯩꯔꯣꯏꯖꯥꯠꯅꯣ ꯃꯣꯏꯁꯦ? ꯖꯥꯠ ꯖꯥꯠꯅꯤ꯫ ꯃꯥꯏ ꯃꯥꯏ ꯙꯔꯃ ꯑꯗꯨꯗ ꯑꯗꯨꯝ ꯄꯥꯜꯂꯗꯤ ꯐꯗꯧꯕ꯫ ꯑꯗꯨ ꯀꯨꯀꯤꯗ ꯑꯃꯨꯛ ꯄꯥꯟꯁꯤꯜꯂꯗꯤ ꯂꯥꯟ ꯊꯣꯛꯑꯅꯦꯕ ꯁꯣꯏꯗꯅ꯫ ꯑꯗꯨꯅꯦꯕ, ꯑꯗꯨꯅꯦꯕ꯫ ꯏꯃꯥ, ꯆꯥꯛꯀ ꯆꯥꯊꯣꯛꯑꯁꯤꯀꯣ ꯑꯗꯨꯗꯤ꯫ ꯑꯩ ꯆꯥꯔꯗꯨꯗꯤ꯫ ꯆꯥꯔꯤꯅꯦ ꯃꯤ, ꯑꯗꯣ ꯁꯤ ꯃꯣꯏ ꯀꯩꯅꯣ ꯇꯧꯔꯒꯅꯦ꯫ ꯑꯗꯣ ꯍꯥꯞꯆꯜꯂ, ꯏꯃꯥꯅ ꯅꯍꯥꯟ ꯁꯤꯒꯤ ꯀꯩꯅꯣꯒꯁꯦ ꯑꯝꯇ ꯆꯥꯗ꯭ꯔ ꯃꯥꯜꯂꯦ꯫ ꯁꯤ ꯄꯨꯊꯣꯛꯈ꯭ꯔꯒꯦ꯫ ꯀꯩꯅꯣ? ꯄꯤꯗꯤ ꯄꯤꯖꯗꯅ ꯅꯣꯏꯅ꯫ ꯀꯔꯤꯝ ꯄꯤꯖꯗ ꯃꯥꯅꯤꯗ ꯃꯣꯏ꯫ ꯃꯤꯠꯀꯁꯦ ꯃꯨꯟꯗꯔꯦ ꯍꯥꯏꯕ꯫ ꯋꯥꯔ ꯃꯥꯜꯂꯦꯕ ꯕꯣꯕꯣꯛꯁꯦ꯫ ꯑꯩꯔꯣ? ꯃꯤꯠꯀ ꯑꯗꯨꯝ ꯃꯨꯟꯗꯔꯛꯑꯦꯕ꯫ ꯍꯣꯏ꯫ ꯐꯔꯦꯅꯦ, ꯏꯃꯥ꯫ ꯐꯔꯦ, ꯏꯃꯥ, ꯋꯥ ꯑꯃ ꯍꯪꯒꯦꯅꯦ꯫ ꯁꯦ, ꯑꯩ ꯑꯃꯨꯛꯇ ꯊꯥꯡꯗꯕꯤꯔꯣ꯫ ꯊꯥꯡꯗꯗꯣꯏꯅꯦ꯫ ꯐꯃꯨꯡꯗ꯫ ꯏꯃꯥ ꯏꯄꯥꯝꯗ ꯏꯃꯥꯅ ꯌꯦꯂꯪꯈꯥꯏ ꯆꯠꯂꯒ, ꯌꯦꯂꯪꯈꯥꯏ ꯆꯠꯂꯒ ꯍꯥꯏꯗꯣ꯫ ꯑꯒꯨ ꯍꯌꯦꯡꯗꯤ ꯑꯝꯇ ꯅꯣꯏ ꯂꯣꯏ ꯑꯣꯐ ꯅꯠꯇ꯭ꯔꯣ? ꯑꯣꯐꯇꯤ ꯅꯠꯇꯦ, ꯄꯨꯡ 1 ꯅꯪꯅꯕ ꯆꯠ ꯑꯗꯣ ꯑꯃꯗꯣ ꯑꯌꯨꯛꯇ ꯏꯔꯨꯖꯕꯤꯔꯒ ꯌꯦꯂꯪꯈꯥꯏ ꯑꯝꯇ ꯄꯨꯕꯤꯔꯨꯁꯤꯅ ꯒꯥꯔꯤꯗ ꯇꯧꯔꯒ꯫ ꯍꯌꯦꯡꯂꯣ? ꯃꯥ ꯉꯟꯅ ꯍꯧꯒꯠꯂꯗꯤ ꯌꯥꯏ ꯀꯩꯅꯣ꯫ ꯑꯗꯨꯅ ꯑꯁꯤ ꯄꯤꯖꯒꯅꯤ, ꯁꯨꯝ ꯄꯤꯖꯈ꯭ꯔꯕ? ꯄꯤꯖꯗꯦ꯫ ꯍꯌꯦꯡꯗꯤ ꯉꯝꯃꯔꯣꯏꯗ ꯀꯩꯁꯨ꯫ ꯉꯝꯅꯤꯗ꯫ ꯍꯣꯏ, ꯏꯔꯨꯖ ꯃꯥꯏꯊꯖꯔꯒ ꯈꯔ ꯅꯥꯜꯂꯒ ꯑꯣꯏꯅ ꯆꯠꯁꯤꯁꯦ꯫ ꯑꯗꯣ, ꯅꯪꯁꯨ ꯆꯧꯁꯤꯔꯥ? ꯌꯦꯂꯪꯈꯥꯏꯗ ꯀꯩꯗꯧꯕ ꯆꯠꯇꯣꯏꯅꯣꯕ? ꯏꯄꯥꯝꯅꯦ꯫ ꯅꯄꯥꯝꯗ ꯀꯩꯗꯧ ꯆꯠꯇꯣꯏꯕ? ꯅꯨꯡꯁꯤꯗ꯭ꯔꯣ, ꯏꯆꯦ? ꯐꯔꯦ, ꯐꯔꯦ, ꯏꯕꯨꯡꯉꯣ, ꯄꯨꯡ ꯌꯥꯝ ꯊꯦꯡꯉꯦ, ꯇꯨꯝꯅꯤꯡꯉꯗꯤ ꯇꯨꯝꯍꯜꯂꯣ꯫ ꯊꯥꯡꯖꯜꯂꯁꯤ꯫ ꯍꯤꯗꯥꯛ ꯀꯩꯀꯩ ꯆꯥꯕ ꯂꯣꯏ ꯂꯣꯏꯔꯕ ꯅꯠꯇ꯭ꯔꯣ? ꯂꯣꯏꯔꯦ ꯄꯨꯂꯞ꯫ ꯋꯥꯔꯤꯁꯦ ꯑꯃꯔꯣꯝꯗ ꯍꯌꯦꯡꯗꯤꯅꯦ, ꯑꯩꯈꯣꯏꯅꯤꯀꯣ꯫ ꯁꯝ ꯀꯣꯟꯅꯕ꯫ ꯀꯣ꯫ ꯉꯟꯇꯥ ꯍꯧꯒꯠꯂꯣ, ꯉꯟꯇꯥ ꯍꯧꯒꯠꯂꯣ꯫ ꯉꯟꯅ ꯍꯧꯒꯠꯂꯣ꯫ ꯉꯟꯇꯥ ꯍꯧꯒꯠꯂꯣꯀꯣ꯫ ꯃꯥ, ꯃꯩ ꯂꯥꯛꯑꯦ, ꯃꯩ ꯂꯥꯛꯑꯦ, ꯃꯩ ꯂꯥꯛꯑꯦ꯫ ꯃꯩ ꯂꯥꯛꯑꯦ꯫ ꯇꯨꯝꯅꯤꯡꯉꯦ, ꯎꯏꯔꯦ꯫ ꯎꯏꯔꯦ꯫ ꯃꯤꯠꯁꯦ ꯅꯨꯡꯁꯤꯕ ꯀꯩꯅꯣꯗꯣ ꯇꯧꯔꯦ꯫ ꯊꯥꯡꯖꯜꯂꯒꯦ, ꯊꯥꯡꯖꯜꯂꯒꯦ, ꯊꯥꯡꯖꯜꯂꯒꯦ꯫ ꯊꯥꯡꯖꯜꯂꯗꯝꯅꯤ꯫ ꯍꯣꯔꯦꯟ ꯉꯥꯏꯍꯥꯛ ꯂꯩꯔꯒꯅ ꯀꯩꯅꯣꯝ ꯇꯧꯔꯛꯀꯗꯣꯏꯅꯤ꯫ ꯃꯩꯒ ꯆꯥꯛꯀꯅꯤꯀꯣ꯫ ꯆꯥꯛꯀꯅꯤꯀꯣ, ꯃꯩꯒ ꯆꯥꯛꯀꯅꯤꯀꯣ꯫ ꯁꯦ, ꯏꯃꯥ! ꯑꯁꯤꯗ꯫ ꯑꯗꯨ ꯃꯣꯟ ꯃꯌꯥꯗꯅꯤꯀꯣ꯫ ꯃꯣꯟꯗ ꯑꯣꯏꯔꯗꯤ꯫ ꯗꯥꯏꯄꯔꯒ ꯁꯦꯠꯁꯤꯀꯣ꯫ ꯃꯤꯠ ꯍꯤꯗꯥꯛ ꯍꯥꯞꯁꯤꯀꯣ꯫ ꯍꯥꯞꯄꯔꯣꯏ, ꯑꯗꯨꯗꯤ ꯌꯥꯔꯦ꯫ ꯀꯩꯒꯤ? ꯃꯤꯠ ꯀꯩꯁꯨ ꯇꯧꯗꯦ꯫ ꯑꯩ ꯃꯤꯠ ꯇꯥꯡꯗꯦꯕ꯫ ꯇꯥꯡꯗꯦ, ꯃꯤꯠꯇꯣ ꯍꯥꯀꯠꯆꯩ꯫ ꯈꯤꯇꯪ ꯊꯥꯡꯖꯟꯈꯤꯒꯦꯕꯣ꯫ ꯍꯣꯏ, ꯈꯔ ꯑꯩ ꯃꯅꯨꯡ ꯌꯧꯈꯤ꯫ ꯉꯝꯃꯔꯣꯏ꯫ ꯑꯩ ꯊꯥꯡꯖꯟꯒꯦ, ꯑꯩ ꯊꯥꯡꯖꯟꯒꯦ꯫ ꯅꯨꯡꯉꯥꯏꯔꯦꯕ ꯊꯥꯡꯖꯟꯕ꯫ ꯑꯣ, ꯊꯤꯕ꯫ ꯌꯥꯔꯕꯣ? ꯑꯗꯨꯗꯤ ꯑꯩ ꯇꯨꯝꯃꯣ ꯍꯥꯏꯔꯣ? ꯇꯨꯝꯃꯗꯝ꯫ ꯂꯥꯏꯅꯤꯡꯊꯧ ꯈꯨꯔꯨꯝꯈꯤ꯫ ꯉꯥꯏꯈꯣ, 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 ꯉꯥꯏꯈꯣ꯫ ꯊꯣꯡ ꯃꯊꯛ ꯈꯨꯔꯨꯝ꯫ ꯅꯨꯡꯇꯤ ꯈꯨꯔꯨꯝꯃꯤꯗ ꯑꯕꯣꯛꯇꯤ꯫ ꯂꯥꯏ ꯈꯨꯔꯨꯝꯕꯗꯤ ꯑꯩꯈꯣꯏ ꯃꯥꯏꯗꯤ꯫ ꯏꯄꯥ ꯏꯕꯨꯡꯉꯣ, ꯏꯃꯥ ꯂꯥꯏꯃꯦꯟ ꯁꯤꯖꯕꯤ, ꯅꯅꯥꯏꯕꯨ ꯆꯦꯠꯅ ꯆꯥꯅ ꯀꯣꯟꯕꯤꯌꯨ, ꯃꯇꯝ ꯁꯥꯡꯅ ꯁꯦꯕꯥ ꯐꯪꯖꯒꯦ꯫ ꯖꯩ ꯍꯤꯟ꯫ ꯌꯥꯔꯕ? ꯖꯩ ꯍꯤꯟ, ꯌꯥꯔꯦ, ꯌꯥꯔꯦ꯫ ꯍꯥꯏꯖꯟꯕꯅꯤꯗ ꯑꯩꯅ꯫ ꯇꯞꯁꯟꯅꯕꯗꯣ ꯂꯩꯇꯗꯅ꯫ ꯗꯥꯏꯄꯔ ꯁꯦꯠꯀꯦꯀꯣ꯫ ꯊꯣꯡ ꯊꯥꯡꯒꯠꯂꯣ꯫ ꯑꯃꯗꯨꯁꯨ ꯊꯥꯡꯒꯠꯂꯣ꯫ ꯇꯜꯂꯦ, ꯀꯩꯅꯣ, ꯗꯥꯏꯄꯔ꯫ ꯀꯩꯅꯣꯅꯦ, ꯏꯃꯥ? ꯀꯠ ꯇꯧꯔꯛꯑꯅꯤ ꯑꯃꯁꯤꯅ ꯑꯃ, ꯑꯗꯨ ꯏꯃꯥ, ꯂꯥꯛꯑꯦ꯫ ꯌꯥꯎꯔꯛꯀꯅꯨ ꯅꯪ, ꯏꯃꯥ ꯀꯧꯔꯛꯀꯅꯨ ꯅꯪ, ꯃꯥ ꯂꯩꯇꯦ꯫ ꯀꯧꯔꯛꯑꯣꯏ, ꯀꯧꯔꯛꯑꯣꯏ꯫ ꯍꯦꯛꯇ ꯋꯥ ꯉꯥꯡꯉꯛꯑꯗꯤ, ꯍꯦꯛꯇ ꯃꯥꯅ ꯌꯥꯎꯁꯜꯂꯛꯏꯕ, ꯌꯥꯎꯁꯜꯂꯛꯏꯕ, ꯌꯥꯎꯁꯜꯂꯛꯏꯕ꯫ ꯍꯥꯀꯠꯆꯔꯦꯕ ꯇꯨ꯫ ꯍꯣꯠꯂꯣ, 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 ꯍꯣꯠꯂꯣ꯫ ꯇꯨ ꯍꯣꯠꯂꯤꯁꯤꯗꯤ꯫ ꯌꯥꯝ ꯍꯥꯀꯠꯆꯕꯖꯥꯠꯅꯤ꯫ ꯏꯁ, ꯏꯃꯥꯏ ꯄꯦꯝꯃ, ꯏꯃꯥꯏ ꯄꯦꯝꯃ꯫ ꯏꯃꯥꯏ ꯄꯦꯝꯃ꯫ ꯑꯝꯇ ꯍꯣꯠꯂꯨꯗ ꯅꯪꯕꯣ꯫ ꯍꯣꯠꯂꯣ, ꯍꯣꯠꯂꯣ꯫ ꯁꯦ, ꯏꯟꯗꯝꯃꯦ꯫ ꯏꯟꯗꯝꯃꯦ, ꯀꯃꯥꯏꯅ ꯇꯧꯅꯤ? ꯍꯤꯇꯔ ꯊꯥꯕ꯭ꯔꯣ? ꯊꯥ ꯃꯥꯜꯂꯦ꯫ ꯊꯥꯕꯅꯤꯗ꯫ ꯊꯥꯗꯦ꯫ ꯊꯥꯗ꯭ꯔꯅꯦ? ꯊꯥꯗꯦ, ꯊꯥꯗꯦ꯫ ꯊꯥꯗ ꯇꯣꯛꯆꯧꯗꯅ ꯀꯩꯗꯧꯖꯔꯅꯤꯒꯦ? ꯏꯟꯊꯝꯃꯒ ꯂꯣꯏꯔꯦ꯫ ꯏꯪꯉꯣꯏꯗ, ꯏꯪꯕ ꯌꯥꯗꯦꯗ꯫ ꯁꯣꯝꯗꯁꯨ ꯍꯤꯇꯔ ꯑꯃ ꯊꯥꯖꯤꯜꯂꯛꯇꯣꯏꯅꯤ ꯏꯃꯥ꯫ ꯁꯤ ꯌꯥꯔꯕ ꯅꯠꯇ꯭ꯔꯣ? ꯊꯥꯡꯒꯠꯂꯣ, ꯊꯥꯡꯒꯠꯂꯣ꯫ ꯅꯤꯉꯣꯜ ꯊꯥꯡꯒꯠꯂꯣ꯫ ꯀꯩꯗꯧꯗꯣꯏꯕ ꯑꯗꯨꯗ? ꯐꯅꯦꯛ ꯆꯤꯡꯊꯅꯕ꯫ ꯐꯅꯦꯛ ꯆꯤꯡꯊꯅꯕ꯫ ꯑꯣ, ꯊꯥꯡꯒꯠꯂꯣ, ꯊꯥꯡꯒꯠꯂꯣ, ꯊꯥꯡꯒꯠꯂꯣ꯫ ꯐꯅꯦꯛ ꯍꯥꯏꯕ? ꯊꯥꯡꯒꯠꯂꯣ, ꯈꯤꯇꯪ ꯑꯩ ꯐꯅꯦꯛ ꯁꯦꯠꯂꯤ ꯅꯠꯇ꯭ꯔꯣ? ꯁꯦꯠꯂꯦ, ꯁꯦꯠꯂꯦ, ꯁꯦꯠꯂꯦ꯫ ꯑꯣ, ꯁꯦꯠꯂꯤꯅ꯫ ꯁꯦꯠꯂꯤ, ꯁꯦꯠꯂꯤ, ꯁꯦꯠꯂꯤ꯫ ꯃꯤꯠꯀꯤꯗ ꯑꯝꯇ ꯍꯥꯞꯁꯦ꯫ ꯑꯣ꯫ ꯑꯣ, ꯍꯥꯞꯄꯔꯣꯏ꯫ ꯑꯣ, ꯁꯦ ꯋꯥꯏ, ꯁꯦ ꯋꯥꯏ꯫ ꯄ꯭ꯔꯦꯝꯖꯤ! ꯄ꯭ꯔꯦꯝꯖꯤ ꯀꯥꯏ ꯆꯠꯈ꯭ꯔꯦ? ꯂꯥꯎ, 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 ꯄ꯭ꯔꯦꯝꯖꯤ, ꯂꯥꯎ꯫ ꯑꯩꯈꯣꯏ ꯃꯥꯏ ꯐꯩꯖꯨꯞꯁꯦ ꯑꯍꯤꯡꯗꯅꯦ ꯀꯞꯊꯣꯛꯑꯗꯤ ꯃꯥꯅ ꯍꯦꯛꯇ ꯂꯣꯏꯅꯃꯛ ꯆꯤꯡꯈꯠꯇꯅ ꯂꯩꯔꯝꯃꯦ ꯐꯩꯖꯨꯞꯁꯦ꯫ ꯑꯗꯨꯅ ꯆꯤꯡꯈꯠꯂꯒ ꯂꯣꯏ ꯇꯥꯁꯜꯂ ꯐꯝꯃꯕꯅꯤꯅ ꯏꯪ ꯂꯩꯔꯝꯕ꯫ ꯑꯗ ꯁꯨꯃꯥꯏꯅ ꯌꯦꯞꯁꯟꯕꯤꯔꯗꯤ ꯍꯣꯔꯦꯟ ꯏꯃꯥꯅ ꯆꯤꯡꯕ ꯉꯝꯗꯗꯅ ꯑꯗꯨꯝ, ꯅꯠꯇꯦ, ꯇꯥꯗꯦ꯫ ꯆꯤꯡꯕ ꯉꯝꯗ꯭ꯔꯦ꯫ ꯇꯩꯊꯣꯛꯑꯣ ꯐꯤꯅ꯫ ꯉꯥꯛꯇꯪ ꯂꯩꯌꯨ꯫ ꯉꯥꯛꯇꯪ ꯂꯩꯌꯨ꯫ ꯃꯤꯠꯇꯣ ꯒꯣꯔꯣ ꯒꯣꯔꯣ ꯒꯣꯔꯣ꯫ ꯌꯥꯎꯗꯦ꯫ ꯍꯥꯎ, ꯏꯃꯥ꯫ ꯅꯪꯗꯤ ꯀꯥꯏ ꯆꯠꯂꯨꯏ? ꯑꯩ ꯁꯤꯗ ꯁꯨꯝ ꯂꯥꯛꯏꯅꯦ꯫ ꯃꯣꯏ ꯃꯌꯥꯝ ꯂꯥꯛꯏꯁꯤꯗꯤ꯫ ꯆꯤꯡꯊꯣꯛꯈ꯭ꯔꯣ ꯁꯣꯝꯗ꯫ ꯑꯧ, ꯃꯣꯏ ꯃꯌꯥꯝꯁꯦ ꯏꯃꯥꯁꯦ ꯊꯥꯡꯖꯟꯕꯤꯔꯦꯗꯅ꯫ ꯉꯁꯥꯏꯗꯒꯤ ꯅꯁꯨ ꯃꯌꯥꯝꯁꯦ ꯀꯩꯀꯩ ꯆꯥꯃꯤꯟꯅꯔꯦ, ꯊꯥꯡꯖꯜꯂꯦ꯫ ꯏꯍꯦ, ꯐꯗꯤꯒꯣꯝ ꯑꯣꯏꯅ ꯄꯤꯌꯨꯅꯦꯍꯦ꯫ ꯐꯗꯤꯁꯦ ꯅꯣꯏ ꯑꯍꯨꯝ ꯁꯨꯀꯣ꯫ ꯁꯨ ꯑꯝꯇ ꯁꯨꯁꯦ꯫ ꯌꯥꯔꯦ, ꯌꯥꯔꯦ꯫ ꯃꯇꯨꯝ ꯃꯇꯨꯝ ꯀꯥꯡꯈꯟ ꯊꯥꯕꯤꯔꯒꯦꯀꯣ꯫ ꯍꯣꯏ, ꯍꯣꯏ, ꯍꯣꯏ꯫ ꯆꯦ, ꯏꯔꯨꯖꯕꯩꯁꯨ ꯂꯣꯏ ꯇꯧ ꯌꯥꯔꯦ, ꯀꯩꯗꯧꯔꯒꯦ? ꯈꯤꯇꯪ ꯀꯜꯂꯛꯑꯗꯤ ꯃꯥ ꯊꯣꯛꯄ ꯒ꯭ꯌꯥꯟ ꯑꯃ ꯇꯥꯗꯦ ꯇꯧꯔꯤꯁꯦ꯫ ꯃꯇꯨꯝ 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 ꯑꯩ ꯊꯥꯕꯤꯒꯦ꯫ ꯑꯦꯛꯁꯄꯥꯌꯔ ꯊꯥꯗꯦ꯫ ꯊꯥꯗꯕꯅꯦ꯫ ꯊꯥꯗꯕꯅꯦ, ꯑꯥꯏꯇꯣꯟꯒꯤ꯫ ꯊꯥ ꯑꯃ꯫ ꯊꯥ ꯑꯃꯗꯤ ꯍꯦꯜꯂꯝꯃꯅꯤ ꯁꯤ ꯄꯣꯠꯁꯦ꯫ ꯀꯥꯂꯦꯟ ꯌꯧꯁꯤꯜꯂꯛꯑꯕꯅꯤꯅꯅꯦ, ꯀꯥꯡ ꯄꯥꯏꯕ ꯍꯧꯔꯦ꯫ ꯀꯥꯡꯈꯟ ꯊꯥꯔ ꯐꯔꯦꯗꯅ꯫ ꯀꯥꯡ ꯆꯤꯛꯇꯅꯕ꯫ ꯇꯨꯝꯊꯣꯛꯎꯀꯣ꯫ ꯑꯩꯅ ꯈꯜꯂꯦ ꯅꯍꯥꯟ ꯅꯣꯡꯃ, ꯑꯩꯈꯣꯏ ꯀꯥꯡꯈꯟꯁꯤꯕꯨ ꯀꯅꯥꯅ ꯈꯟꯕꯤꯔꯤꯅꯣꯅꯦ ꯈꯜꯂꯦꯕ꯫ ꯅꯣꯏ ꯀꯥꯡꯒꯤ ꯑꯣꯏꯔꯝꯖꯥꯠꯂ ꯅꯣꯏ ꯊꯝꯕꯤꯔꯤꯕ꯫ ꯁꯤꯗꯤ ꯑꯊꯥꯕꯁꯦ ꯁꯤꯅꯅꯦ ꯅꯤꯡꯊꯝꯊꯥꯗꯗꯤ ꯖꯥꯂꯤꯗꯨꯗꯤ ꯏꯪꯉꯤꯗꯅ, ꯁꯤꯗꯤ ꯅꯨꯡꯁꯤꯠ ꯆꯪꯉꯛꯇꯅꯕꯅꯤ꯫ ꯍꯣꯏ, ꯑꯩ ꯈꯪꯉꯦ꯫ ꯃꯥꯅ ꯍꯦꯛꯇ ꯇꯥꯟꯁꯤꯜꯂꯛꯀꯗꯕꯅꯤ꯫ ꯃꯤ ꯈꯪꯉ ꯂꯩꯔꯁꯤꯕꯨ꯫ ꯈꯪꯉ ꯂꯩꯔꯁꯦ꯫ ꯑꯩ ꯌꯥꯝ ꯉꯥꯡꯖꯅꯤꯡꯕ꯫ ꯀꯩꯅꯣ ꯇꯧꯔꯕꯣ? ꯋꯥꯟ ꯊꯥꯔꯝꯃꯤ꯫ ꯌꯥꯔꯦ꯫ ꯑꯩ ꯇꯨꯝꯃꯒꯦ꯫ ꯋꯥꯟꯗ꯫ ꯇꯨꯝꯃꯣ, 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 ꯇꯨꯝꯃꯣ꯫ ꯑꯗꯨ ꯊꯝꯃꯣ, ꯊꯥꯎ ꯇꯧꯔꯨꯅꯨ꯫ ꯀꯩꯒꯤꯅꯣ ꯉꯥꯜꯂꯤꯁꯤꯗꯤ? ꯑꯩ ꯃꯥ ꯀꯜꯂꯝꯅꯦ, ꯑꯗꯨ ꯁꯣꯛꯅꯤꯡꯉꯥꯏ ꯃꯆꯥ ꯑꯃ ꯑꯣꯏꯅ ꯊꯝꯃꯣ꯫ ꯌꯥꯔꯦꯁꯦ ꯏꯕꯨꯡꯉꯣ, ꯃꯩꯒ ꯃꯨꯊꯠꯂꯝꯃꯣ꯫ ꯇꯨꯝꯕ ꯌꯥꯔꯣꯏ ꯑꯗꯨꯗꯤ꯫ ꯌꯥꯅꯤꯅꯦ꯫ ꯃꯨꯊꯠꯂꯣ꯫ ꯃꯩ ꯃꯨꯊꯠꯇꯣꯏꯅꯦ, ꯂꯣꯏ ꯃꯨꯊꯠꯇꯣꯏꯅꯦ꯫ ꯃꯨꯊꯠꯂꯣ, ꯌꯥꯔꯦ꯫ ꯇꯨꯝꯃꯣ, ꯇꯨꯝꯃꯣ꯫ ꯏꯃꯥ ꯇꯨꯝꯃꯣ, ꯃꯌꯥꯝꯗꯤ ꯂꯣꯏ ꯆꯠꯅꯈ꯭ꯔꯦ꯫ ꯏꯃꯥ ꯇꯨꯝꯃꯕꯣ? ꯇꯨꯝꯃꯦ꯫ ꯏꯁꯩ ꯁꯛꯑꯔꯣꯏꯗ꯭ꯔꯣ? ꯍꯥ? ꯏꯁꯩ ꯁꯛꯑꯔꯣꯏꯗ꯭ꯔꯣ? ꯀꯥꯏꯗꯩ ꯏꯁꯩ? ꯏꯃꯥ ꯆꯤꯡꯉꯨ ꯂꯥꯏꯌꯣ ꯂꯥꯏꯅꯤꯡꯊꯧꯗꯣ꯫ ꯑꯩꯕꯨ ꯏꯁꯩ ꯍꯩꯕ꯭ꯔꯣ? ꯍꯩꯅ꯫ ꯇꯜꯂꯦ, ꯇꯨꯝꯃꯒꯦ꯫ ꯑꯝꯇꯪ ꯁꯛꯑꯝꯃꯣ ꯑꯗꯨꯒ ꯇꯨꯝꯃꯣ꯫ ꯉꯝꯃꯔꯣꯏꯕ ꯑꯗꯣ꯫ ꯅꯪ ꯁꯛꯎꯗꯅ꯫ ꯑꯩꯁꯨ ꯍꯩꯇꯦ꯫ ꯁꯛꯇꯣꯏꯔꯣ? ꯇꯨꯝꯃꯕꯣ? ꯍꯣꯏ, ꯁꯛꯀꯦ, ꯍꯥꯏꯔꯛꯑꯣ, ꯀꯔꯤ ꯏꯁꯩ ꯍꯥꯏꯕꯅꯣ? ꯆꯤꯡꯉꯨ ꯂꯥꯏꯌꯣ ꯂꯥꯏꯅꯤꯡꯊꯧꯗꯣ꯫ ꯑꯣ, ꯁꯛꯑꯒꯦ ꯑꯗꯨꯗꯤ꯫ ꯁꯛꯑꯣ, ꯁꯛꯑꯣ꯫ ꯁꯛꯑꯒꯦ꯫ ꯁꯛꯑꯦ, ꯁꯛꯑꯦ, ꯁꯛꯑꯦ꯫ ꯆꯤꯡꯉꯨ ꯂꯥꯏꯌꯣ ꯂꯥꯏꯅꯤꯡꯊꯧ, ꯃꯣꯏꯔꯥꯡ ꯊꯥꯡꯖꯤꯡ ꯀꯣꯏꯔꯦ ꯂꯥꯏ꯫ ꯑꯩꯅꯗ ꯀꯦꯟꯒꯦ ꯀꯦꯟꯗꯦꯗꯣ, ꯃꯥꯂꯪꯕꯅ ꯑꯍꯨꯝꯕꯒꯤ ꯑꯣ ꯀꯦꯟꯕꯅꯦ, ꯀꯦꯟꯕꯅꯦ ꯗꯥ꯫ ꯂꯣꯏꯔꯕ? ꯂꯣꯏꯔꯦ꯫ ꯑꯣ, ꯌꯥꯔꯦ ꯑꯗꯨꯗꯤ꯫ ꯁꯤꯔꯣ ꯑꯩ ꯁꯛꯎ ꯍꯥꯏꯁꯦ? ꯍꯣꯏ, ꯍꯩꯔꯥꯡꯒꯣꯏꯅꯤꯗ ꯑꯗꯨꯗꯤ꯫ ꯌꯥꯎꯈꯤꯗ꯭ꯔꯣ ꯍꯧꯖꯤꯛ? ꯃꯊꯪ ꯌꯥꯎꯈꯤꯗꯦ, ꯃꯊꯪꯗ ꯍꯥꯏꯔꯣ꯫ ꯅꯪ ꯁꯛꯂꯛꯑꯣ꯫ ꯃꯊꯪꯗꯗꯤ ꯑꯩ ꯁꯛꯑꯔꯣꯏ꯫ ꯋꯥꯏ꯫ ꯑꯣ, ꯋꯥꯔꯕꯣ? ꯇꯨꯝꯃꯒꯦꯔꯣ? ꯍꯩꯔꯥꯡꯒꯣꯏꯅꯤꯗ ꯇꯧꯕꯗꯣ ꯁꯛꯂꯛꯑꯣ꯫ ꯁꯛꯑꯣ꯫ ꯑꯩ ꯍꯩꯇꯔꯦ꯫ ꯆꯞ ꯆꯥꯏꯌꯦ ꯑꯗꯣ꯫ ꯅꯪ ꯁꯛꯏꯗꯣ ꯆꯞ ꯆꯥꯏꯌꯦꯕ꯫ ꯍꯣꯏ, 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 ꯑꯩ ꯁꯛꯇꯣꯔꯛꯑꯣꯕ꯫ ꯃꯈꯥ ꯇꯥꯕ ꯍꯩꯇ꯭ꯔꯦꯕ꯫ ꯆꯥꯅꯕ ꯍꯩꯅꯤꯗ ꯍꯥꯏꯕ꯫ ꯁꯤꯕꯨ ꯊꯣꯏꯅ ꯍꯥꯎꯕ ꯍꯩꯗꯤ ꯆꯤꯟꯗꯝꯕ ꯍꯩꯅꯤꯗ꯫ ꯆꯨꯝꯕ꯭ꯔꯥ? ꯆꯨꯝꯃꯦ꯫ ꯑꯗꯨꯅꯦꯕ ꯑꯩ ꯍꯥꯏꯁꯦ꯫ ꯁꯥꯕꯤ ꯂꯥꯎ ꯂꯥꯎ, ꯆꯠꯁꯤ ꯂꯥꯎ, ꯀꯜꯂꯛꯄ ꯌꯥꯝꯃꯤ, ꯀꯟꯖꯥꯎꯕ ꯌꯥꯝꯃꯤ, ꯃꯥꯡꯗ ꯊꯥꯔꯣ ꯔꯥꯎ꯫ ꯂꯣꯏꯔꯕ? ꯂꯣꯏꯔꯦ꯫ ꯂꯣꯏꯔꯦ? ꯇꯨꯝꯃꯁꯤ꯫ ꯇꯨꯝꯃꯣ꯫ ꯇꯨꯝꯃꯣꯀꯣ, ꯏꯃꯥ꯫ ꯇꯨꯝꯃꯣ, ꯅꯪꯁꯨ꯫ ꯑꯩ ꯇꯨꯝꯃꯨꯔꯒꯦ, ꯏꯃꯥꯁꯨ ꯁꯤ ꯇꯨꯝꯍꯧꯔꯣ꯫ ꯂꯣꯛ ꯈꯨꯔꯦ ꯑꯩ꯫ ꯈꯅꯥꯎꯒꯁꯦ꯫ ꯈꯅꯥꯁꯦ ꯐꯨꯜꯂꯕꯖꯥꯠꯅꯤ ꯑꯩꯁꯦ꯫ ꯇꯨꯝꯃꯣ, ꯇꯨꯝꯃꯣ, ꯏꯃꯥ, ꯐꯨꯟꯕ ꯐꯅꯕ꯫ ꯍꯣꯏ꯫ ꯁꯨꯝ ꯇꯨꯝꯗ꯭ꯔꯗꯤ ꯁꯨꯝ ꯐꯨꯜ ꯂꯩꯔꯅꯦꯕ꯫ ꯇꯨꯝꯃꯣꯀꯣ, ꯏꯃꯥ꯫ ꯍꯣꯏ, ꯃꯤ ꯀꯩꯅꯣꯅꯦ꯫ ꯅꯪꯁꯨ ꯀꯣꯛ ꯇꯨꯝꯃꯨꯔꯣꯗꯅ꯫ ꯇꯨꯝꯃꯨꯔꯒꯦ, ꯇꯨꯝꯃꯨꯔꯒꯦ꯫ ꯁꯤꯒꯤ ꯑꯗꯣꯔ ꯒꯨꯂꯥꯞꯁꯦ ꯑꯁ ꯌꯥꯝ ꯐꯖꯗ꯭ꯔꯥ? ꯑꯩꯈꯣꯏ ꯑꯥꯔꯝꯁꯇ꯭ꯔꯣꯡꯅ ꯍꯥꯏꯗ꯭ꯔꯕꯥꯗꯇꯒꯤ ꯂꯩꯔꯛꯄꯅꯦ꯫ ꯑꯩꯒꯤ ꯁꯔꯨꯛ ꯑꯃ ꯂꯧꯔꯣ ꯆꯦꯆꯥꯅ ꯇꯧꯔꯒ ꯑꯩꯒꯤ ꯁꯔꯨꯛ ꯄꯤꯔꯛꯄ꯫ ꯑꯁ, ꯐꯖꯕꯅ ꯉꯥꯎꯔꯦ꯫ ꯃꯆꯨꯁꯤꯁꯨ ꯐꯖꯩ, ꯁꯥꯠꯂꯤꯁꯤꯁꯨ ꯁꯥꯊꯤꯅ ꯄꯥꯛꯑꯦ, ꯁꯥꯊꯤꯅ ꯄꯥꯛꯑꯦ꯫ ꯈꯨꯕꯥꯛ ꯑꯃ꯫